ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯄꯥꯟꯊꯣꯏ ꯃꯉꯥꯡꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯍꯧꯁꯥꯒꯨꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯃꯤꯍꯥꯠꯄ ꯂꯥꯏꯙꯤ꯫ ꯋꯥꯔꯤ ꯑꯁꯤꯕꯨ ꯏꯕꯤꯔꯛꯄꯅ ꯆꯦꯡ ꯃꯩꯇꯩ꯫ ꯊꯥꯏꯅ ꯃꯇꯝ ꯑꯃꯒꯤ ꯋꯥꯔꯤꯅꯤ꯫ ꯂꯩꯕꯥꯛ ꯑꯃꯒꯤ ꯈꯨꯡꯒꯪ ꯑꯃꯗ ꯂꯥꯏꯙꯤ ꯁꯥꯕ ꯃꯇꯩ ꯃꯅꯥꯎ ꯑꯃ ꯂꯩꯔꯝꯃꯤ꯫ ꯃꯇꯩ ꯃꯅꯥꯎ ꯑꯗꯨꯒꯤ ꯃꯃꯤꯡꯅ ꯆꯤꯡꯂꯦꯝꯕ ꯑꯃꯗꯤ ꯊꯣꯏꯅꯨ ꯀꯧꯔꯝꯃꯤ꯫ ꯆꯤꯡꯂꯦꯝꯕ ꯑꯃꯗꯤ ꯊꯣꯏꯅꯨꯅ ꯁꯥꯕ ꯂꯥꯏꯙꯤ ꯑꯁꯤ ꯑꯉꯥꯡꯅ ꯌꯥꯝꯅ ꯄꯥꯝꯅꯕ, ꯌꯥꯝꯅ ꯐꯖꯕ ꯑꯃ ꯍꯥꯏꯕꯗꯨ ꯑꯣꯏꯔꯝꯃꯤ꯫ ꯑꯗꯨꯅ ꯃꯇꯩ ꯃꯅꯥꯎ ꯑꯗꯨꯅ ꯂꯥꯏꯙꯤ ꯁꯥꯗꯨꯅ ꯀꯩꯊꯦꯜꯗ ꯌꯣꯜꯂꯝꯃꯤ꯫ ꯑꯗꯨꯒ ꯃꯗꯨꯗꯒꯤ ꯐꯪꯂꯛꯄ ꯁꯦꯟꯁꯤꯡꯗꯨꯅ ꯏꯃꯨꯡ ꯃꯅꯨꯡ ꯄꯨꯅꯔꯝꯃꯤ꯫ ꯑꯗꯨꯕꯨ ꯆꯤꯡꯂꯦꯝꯕꯒ ꯊꯣꯏꯅꯨꯒꯗꯣ ꯃꯆꯥꯗꯤ ꯌꯥꯎꯖꯔꯝꯗꯦ꯫ ꯑꯗꯨꯅ ꯃꯇꯝ ꯄꯨꯝꯕꯗ ꯆꯤꯡꯂꯦꯝꯕꯒꯤ ꯃꯃꯥꯒ ꯃꯆꯦ ꯍꯜꯂꯛꯄꯤꯒꯅ ꯆꯤꯡꯂꯦꯝꯕꯕꯨ ꯅꯨꯄꯤ ꯑꯃ ꯊꯤꯅꯕ ꯍꯥꯏꯔꯝꯃꯤ꯫ ꯑꯗꯨꯒ ꯊꯣꯏꯅꯨꯕꯨꯅ ꯊꯤꯅ ꯍꯦꯛ ꯍꯦꯛ ꯇꯧꯕꯤꯔꯝꯃꯤ꯫ ꯑꯗꯨꯅ ꯃꯇꯝ ꯄꯨꯝꯕꯗ ꯊꯣꯏꯅꯨ ꯋꯥꯈꯜ ꯅꯨꯡꯉꯥꯏꯇꯅ ꯃꯕꯨꯛꯅꯤꯡ ꯅꯨꯡꯁꯤꯗꯨꯅꯇ ꯂꯩꯔꯝꯃꯤ꯫ ꯊꯣꯏꯅꯨ, ꯀꯩꯗꯧꯔꯦ? ꯅꯪꯅ ꯂꯥꯏꯙꯤꯗꯣ ꯁꯥꯕ ꯂꯣꯏꯁꯤꯟꯗꯗꯅ ꯎꯪꯗꯅ ꯂꯩꯔꯗꯤ? ꯅꯪꯕꯨ ꯅꯁꯥꯒ ꯅꯨꯡꯉꯥꯏꯇꯕ꯭ꯔꯣ? ꯅꯨꯡꯉꯥꯏꯇ꯭ꯔꯕꯗꯤ ꯐꯃꯨꯡꯗ ꯉꯥꯏꯍꯥꯛ ꯍꯤꯞꯂꯨꯆꯣꯗꯅ꯫ ꯌꯥꯅꯤꯗ꯫ ꯑꯗꯣ ꯂꯥꯏꯙꯤ ꯀꯌꯥꯅꯣ ꯏꯕꯥꯅꯤꯅ ꯁꯥꯗꯣꯏꯁꯦ? ꯀꯅꯥ ꯀꯅꯥꯅꯣ ꯂꯧꯒꯦ ꯍꯥꯏꯔꯝꯗꯥꯏꯅꯦ꯫ ꯑꯗꯨꯒ ꯏꯃꯥꯕꯣꯛ ꯂꯥꯏꯔꯦꯟꯁꯨ ꯀꯥꯏꯗꯅꯣ ꯄꯨꯒꯦ, ꯑꯗꯨꯅ ꯈꯔ ꯂꯧꯒꯦ ꯍꯥꯏꯔꯝꯗꯥꯏꯅꯦ꯫ ꯍꯧꯖꯤꯛꯄꯨ ꯀꯌꯥ ꯁꯨꯔꯒꯦ ꯑꯔꯣꯏꯕ ꯂꯥꯏꯙꯤꯕꯣ? 10ꯗꯤ ꯁꯨꯔꯕ ꯃꯥꯜꯂꯦ꯫ ꯑꯗꯣ ꯏꯕꯨꯡ, ꯅꯪ ꯅꯨꯄꯤ ꯊꯤꯒꯦꯅ ꯈꯜꯂꯕ꯭ꯔꯣ? ꯀꯩꯅꯣ ꯊꯣꯏꯅꯣ, ꯅꯪꯅ ꯉꯥꯡꯂꯤꯗꯨꯕꯣ? ꯅꯪ ꯑꯩ ꯅꯨꯡꯁꯤꯅꯔꯒ ꯂꯨꯍꯣꯡꯗꯨꯅ ꯏꯇꯩ ꯏꯅꯥꯎ ꯑꯣꯏꯅ ꯂꯩꯃꯤꯟꯅꯔꯕꯁꯤꯗ ꯑꯩꯕꯨ ꯀꯔꯤꯒꯤ ꯅꯨꯄꯤ ꯑꯃꯨꯛ ꯊꯤꯒꯗꯧꯔꯤꯕꯅꯣ? ꯑꯩ ꯚꯥꯞ ꯇꯥꯔꯦ꯫ ꯅꯪꯅ ꯎꯪꯗꯨꯅ ꯂꯩꯔꯝꯂꯤꯕꯁꯤꯗꯤ ꯑꯗꯨꯒꯤ ꯑꯣꯏꯔꯦ꯫ ꯍꯩ, ꯅꯪꯅ ꯑꯣꯏꯔꯣꯏꯗꯕꯗꯅꯦ ꯋꯥꯈꯜ ꯐꯠꯇꯕ ꯌꯥꯝꯅ ꯈꯟꯖꯤꯟꯒꯅꯨꯀꯣ ꯊꯣꯏꯅꯣ꯫ ꯏꯃꯥ ꯍꯣꯏꯅ ꯏꯕꯨꯡ ꯅꯨꯄꯤ ꯊꯤꯅꯕ ꯇꯣꯏꯅ ꯍꯥꯏꯕꯗꯨꯗ ꯍꯥꯏꯕꯅꯦ꯫ ꯃꯣꯏꯅ ꯍꯥꯏꯔꯒ ꯑꯩꯅ ꯅꯨꯄꯤ ꯍꯦꯛꯇ ꯊꯤꯔꯗ꯭ꯔꯣ? ꯑꯗꯨꯒ ꯏꯆꯥꯒꯤ ꯑꯣꯏꯔꯒꯗꯤꯅꯦ, ꯀꯅꯥ ꯂꯩꯖꯗ꯭ꯔꯕ ꯃꯔꯥꯏꯕꯛ ꯊꯤꯔꯕ ꯑꯉꯥꯡ ꯑꯃ ꯊꯤꯔꯒ ꯏꯆꯥ ꯁꯛꯅ ꯌꯣꯛꯂꯒ ꯂꯣꯏꯔꯦꯗꯅ꯫ ꯑꯩꯅ ꯍꯥꯏꯔꯤꯕꯁꯦ ꯅꯪ ꯌꯥꯅꯤꯡꯗꯕ꯭ꯔꯅꯦ ꯊꯣꯏꯅꯣ? ꯌꯥꯅꯤꯡꯉꯦ ꯏꯕꯨꯡ꯫ ꯑꯗꯣ ꯏꯕꯨꯡ, ꯍꯧꯖꯤꯛ ꯑꯩꯈꯣꯏꯒꯤ ꯂꯩꯕꯥꯛꯁꯤꯗ ꯃꯃꯤꯡ ꯌꯥꯝ ꯀꯟꯅ ꯆꯠꯈꯠꯂꯛꯂꯤꯕ ꯑꯃꯥꯏꯕ ꯈꯣꯝꯕ ꯍꯥꯏꯔꯤꯕ ꯑꯍꯜ ꯑꯗꯨꯒꯤ ꯃꯅꯥꯛꯇ ꯏꯕꯥꯅꯤ ꯑꯃꯨꯛꯇꯗꯤ ꯆꯠꯂꯨꯁꯦ꯫ ꯃꯤꯅ ꯍꯥꯏꯅꯕꯗ ꯑꯃꯥꯏꯕ ꯈꯣꯝꯕꯅ ꯉꯝꯗꯕ ꯂꯩꯇꯦ ꯍꯥꯏ꯫ ꯂꯥꯏꯒ ꯆꯞ ꯃꯥꯟꯅꯩ ꯍꯥꯏ꯫ ꯑꯩꯁꯨ ꯑꯃꯥꯏꯕ ꯈꯣꯝꯕꯒꯤ ꯋꯥꯔꯤꯁꯦ ꯇꯥꯔꯦ꯫ ꯍꯣꯏ, ꯅꯣꯡꯃ ꯊꯕꯛ ꯈꯔ ꯀꯣꯝꯕ ꯅꯨꯃꯤꯠ ꯑꯃꯗ ꯏꯕꯥꯅꯤ ꯆꯠꯇꯨꯅ ꯌꯦꯡꯂꯨꯔꯁꯤ꯫ ꯆꯤꯡꯂꯦꯝꯕꯒꯤ ꯋꯥ ꯑꯗꯨꯗ ꯊꯣꯏꯅꯨ ꯌꯥꯝꯅ ꯍꯔꯥꯎꯔꯝꯃꯤ꯫ ꯑꯗꯨꯕꯨ ꯆꯤꯡꯂꯦꯝꯕꯒꯤ ꯃꯃꯥꯒ ꯃꯆꯦꯒꯅꯗꯤ ꯊꯣꯏꯅꯨꯁꯤ ꯅꯣꯡꯃ ꯅꯣꯡꯃꯒꯤ ꯄꯥꯝꯗꯕ ꯁꯨꯝ ꯍꯦꯜꯂꯛꯂꯝꯃꯤ꯫ ꯑꯗꯨꯅ ꯆꯤꯡꯂꯦꯝꯕꯕꯨ ꯅꯨꯄꯤ ꯊꯤꯅꯕ ꯇꯣꯏꯅ ꯍꯥꯏꯔꯝꯃꯤ꯫ ꯏꯃꯥꯒ ꯏꯆꯦꯒꯅ ꯅꯨꯡꯇꯤꯒꯤ ꯑꯩꯉꯣꯟꯗ ꯅꯨꯄꯤ ꯊꯤꯔꯣ, ꯅꯨꯄꯤ ꯊꯤꯔꯣꯅ ꯍꯥꯏꯔꯤꯁꯦ ꯀꯔꯤꯒꯤꯅꯣ? ꯅꯠꯇꯦ, ꯏꯃꯥꯒ ꯏꯆꯦꯒꯁꯦ ꯑꯩꯁꯦ ꯅꯨꯄꯤ ꯊꯤꯔꯦ, ꯑꯩꯒꯤ ꯅꯨꯄꯤ ꯊꯣꯏꯅꯨ ꯂꯩꯔꯦ ꯍꯥꯏꯕꯁꯦ ꯀꯥꯎꯔꯕ꯭ꯔꯣ? ꯉꯁꯤꯅ ꯉꯁꯤ ꯑꯣꯏꯔꯦ꯫ ꯃꯇꯨꯡ ꯃꯅꯥꯎ ꯑꯩ ꯅꯨꯄꯤ ꯊꯤꯅꯕ ꯑꯃꯨꯛ ꯍꯟꯅ ꯍꯥꯏꯔꯛꯂꯕ ꯑꯩꯅ ꯀꯩꯗꯧꯒꯦ ꯌꯦꯡꯉꯨ꯫ ꯅꯪ ꯃꯁꯤꯒꯤ ꯅꯨꯄꯤꯁꯦ ꯅꯠꯇ꯭ꯔꯕꯗꯤ ꯅꯪ ꯅꯨꯄꯤ ꯑꯇꯩ ꯂꯩꯇ꯭ꯔꯕꯣ? ꯏꯁꯨ ꯑꯃ ꯐꯥꯎꯕ ꯄꯤꯕꯁꯨ ꯉꯝꯗꯕ ꯅꯨꯄꯤꯁꯤꯕꯨ ꯅꯪꯅ ꯀꯌꯥꯝ ꯀꯨꯏꯅ ꯅꯇꯨꯅꯦꯅ ꯀꯟꯈꯠꯂꯒ ꯂꯩꯈꯤꯒꯦ ꯍꯥꯏꯕꯅꯣ? ꯑꯗꯨꯗꯤ ꯏꯃꯥꯅ ꯍꯥꯏꯔꯤꯁꯦ, ꯅꯃꯧ ꯅꯨꯄꯤ ꯑꯁꯤ ꯌꯨꯝꯁꯤꯗꯒꯤ ꯇꯥꯟꯊꯣꯛꯈ꯭ꯔꯁꯤ ꯍꯥꯏꯔꯤꯕ꯭ꯔꯣ? ꯃꯆꯦꯅ, ꯇꯥꯟꯊꯣꯛꯄ ꯇꯥꯕꯅꯤꯅꯦ ꯆꯤꯡꯂꯦꯝꯕ꯫ ꯏꯃꯥꯒ ꯅꯆꯦ ꯑꯩꯒꯅ ꯍꯥꯏꯔꯤꯕꯁꯦ ꯅꯪꯒꯤ ꯐꯅꯕꯁꯨꯅꯤ, ꯑꯗꯨꯒ ꯁꯥꯒꯩꯁꯦ ꯃꯨꯠꯍꯧꯗꯅꯕꯒꯤꯗꯃꯛꯇꯅꯤ꯫ ꯅꯪꯅ ꯅꯨꯄꯤ ꯑꯃ ꯊꯤꯗꯅ ꯑꯉꯥꯡ 10ꯃꯨꯛ ꯌꯥꯎꯖꯔꯕꯗꯤ ꯁꯥꯒꯩꯁꯨ ꯆꯥꯎꯔꯦ, ꯁꯥꯒꯩꯁꯨ ꯃꯨꯠꯇ꯭ꯔꯦꯗꯅ꯫ ꯇꯥꯅꯤꯡꯗꯦ ꯏꯆꯦ ꯅꯪꯒꯤ ꯋꯥꯗꯣ꯫ ꯁꯥꯒꯩ ꯃꯨꯠꯇꯕ ꯑꯉꯥꯡ ꯌꯥꯝꯅ ꯌꯥꯎꯕ ꯄꯥꯝꯂꯕꯗꯤꯅꯦ, ꯏꯃꯥꯒ ꯏꯆꯦꯒ ꯑꯣꯏꯅ ꯌꯨꯝ ꯑꯃꯨꯛ ꯄꯥꯟꯕꯤꯈ꯭ꯔꯣ꯫ ꯀꯔꯤꯅꯣ ꯃꯥꯅ ꯉꯥꯡꯂꯤꯕ ꯋꯥꯁꯤꯕꯣ? ꯅꯠꯇꯦ, ꯄꯣꯛ ꯍꯧꯔꯕꯤ ꯍꯅꯨꯔꯛꯂꯕꯤ ꯑꯩꯕꯨ ꯌꯨꯝ ꯑꯃꯨꯛ ꯄꯥꯟꯈ꯭ꯔꯣ ꯍꯥꯏꯔꯤꯕꯁꯤꯕꯨ ꯌꯥꯈꯤꯒꯗ꯭ꯔꯥ ꯍꯥꯏꯕꯅꯤꯅꯦꯍꯦ꯫ ꯑꯗꯨꯒ ꯅꯆꯦꯁꯤꯅ ꯅꯨꯄꯥ ꯃꯌꯨꯝꯗ ꯆꯠꯅꯗꯗꯅ ꯑꯉꯥꯡ ꯃꯀꯣꯛ ꯑꯄꯥꯠꯄ ꯑꯅꯤ ꯑꯁꯤꯃꯒ ꯌꯨꯝꯗ ꯂꯩꯔꯤꯕꯁꯤꯗ ꯌꯨꯝ ꯑꯃꯨꯛ ꯄꯥꯟꯈ꯭ꯔꯣ ꯍꯥꯏꯔꯤꯕꯗꯨꯕꯨ ꯀꯔꯤꯅꯣ ꯍꯥ? ꯌꯦꯡꯉꯨ, ꯅꯆꯦꯁꯦ ꯃꯕꯨꯛꯅꯤꯡ ꯅꯨꯡꯁꯤꯗꯅ ꯀꯞꯂꯤꯕꯁꯦ꯫ ꯏꯃꯥ, ꯑꯩ ꯀꯞꯄ ꯅꯠꯇꯤꯌꯦ꯫ ꯍꯣ, ꯅꯣꯛꯄꯅꯦ꯫ ꯑꯗꯣ ꯏꯃꯥ, ꯑꯩꯗꯤꯅꯦ, ꯅꯨꯄꯥ ꯑꯃꯕꯨ ꯐꯪꯂꯕꯗꯤ ꯏꯆꯥ ꯑꯅꯤꯁꯦ ꯊꯅꯝꯂꯒ ꯌꯨꯝ ꯑꯃꯨꯛ ꯍꯟꯅ ꯄꯥꯟꯈ꯭ꯔꯒꯦ ꯍꯥꯏꯔꯤꯕꯅꯦ꯫ ꯅꯨꯄꯥ ꯐꯪꯗꯕꯒꯤ ꯋꯥꯅꯤ ꯏꯃꯥ꯫ ꯀꯔꯤ ꯍꯥꯏꯕ? ꯑꯉꯥꯡ ꯃꯀꯣꯛ ꯄꯥꯠꯄ ꯑꯅꯤꯁꯦ ꯊꯅꯝꯗꯣꯏꯕ? ꯑꯗꯨꯒ ꯅꯌꯨꯝ ꯑꯃꯨꯛ ꯄꯥꯟꯗꯣꯏꯕ? ꯄꯥꯜꯂꯨ, ꯄꯥꯜꯂꯨ꯫ ꯅꯁꯥꯗꯣ ꯇꯪꯈꯥꯏ ꯇꯥꯅ ꯁꯦꯠꯂꯒꯅꯦ, ꯅꯋꯥ ꯑꯅꯤꯒꯤ ꯌꯨꯝ ꯌꯨꯝꯗ ꯇꯥꯅꯕ ꯂꯪꯈꯤꯒꯦ꯫ ꯌꯥꯝ ꯀꯤꯌꯦ ꯑꯩꯈꯣꯏ ꯏꯃꯥꯁꯦ꯫ ꯑꯗꯨꯒꯅꯦ ꯆꯤꯡꯂꯦꯝꯕ, ꯏꯃꯥꯅ ꯍꯥꯏꯔꯤꯕꯁꯤꯅꯤ, ꯅꯪ ꯅꯨꯄꯤ ꯑꯃ ꯊꯤꯒꯗꯕꯅꯤ꯫ ꯃꯁꯤꯗ ꯌꯥꯗ꯭ꯔꯕꯗꯤꯅꯦ, ꯏꯃꯥ ꯐꯠꯇꯦ ꯍꯥꯏꯔꯛꯀꯅꯨꯀꯣ꯫ ꯅꯨꯄꯤꯁꯨ ꯏꯃꯥꯒ ꯅꯆꯦꯒꯅ ꯍꯥꯏꯅꯗꯅ ꯊꯝꯂꯕꯅꯤ꯫ ꯃꯃꯤꯡꯅ ꯇꯝꯃꯨ꯫ ꯃꯁꯛꯀꯁꯦ ꯌꯥꯝꯅ ꯐꯖꯈ꯭ꯔꯕꯖꯥꯠꯅꯤ꯫ ꯍꯣꯏ, ꯃꯃꯥꯏꯕꯨꯗꯤ ꯈꯔ ꯊꯤꯀꯣ꯫ ꯑꯗꯨꯒꯅꯦ, ꯃꯁꯥ ꯃꯎꯒꯗꯤ ꯐꯈ꯭ꯔꯕꯖꯥꯠꯅꯤ꯫ ꯋꯥꯡ ꯆꯥꯎꯔꯗꯅ ꯍꯦꯛ ꯌꯦꯡꯕꯗꯅꯦ, ꯅꯨꯄꯤꯅꯤ ꯍꯥꯏꯔꯣꯏ, ꯅꯨꯄꯥꯅꯤ ꯍꯥꯏꯅꯤ꯫ ꯍꯣꯏ, ꯃꯥꯒꯤ ꯍꯥꯏꯕꯕꯨ ꯊꯕꯛ ꯈꯔ ꯌꯥꯝꯂꯕꯗꯤ ꯃꯀꯣꯛ ꯈꯔ ꯉꯥꯎꯒꯜꯂꯤ ꯍꯥꯏ꯫ ꯑꯗꯨꯒꯤꯕꯨꯗꯤ ꯅꯆꯦꯒ ꯑꯩꯒꯅ ꯃꯇꯦꯡ ꯄꯥꯡꯂꯒ ꯌꯥꯅꯤ꯫ ꯑꯗꯨꯒꯅꯦ, ꯃꯥꯕꯨ ꯂꯧꯔꯕꯗꯤꯅꯦ, ꯂꯧ ꯌꯥꯝꯅ ꯎꯂꯛꯀꯅꯤ ꯍꯥꯏꯔꯤꯕꯅꯤ꯫ ꯑꯗꯨ ꯑꯣꯏꯔꯕꯗꯤ ꯅꯪꯒꯤ ꯂꯥꯏꯙꯤꯗꯣ ꯁꯥꯗ꯭ꯔꯁꯨ ꯌꯥꯔꯦ꯫ ꯃꯥꯒꯤ ꯎꯂꯛꯄ ꯂꯧꯗꯨ ꯎꯔꯒ ꯐꯧ ꯌꯥꯝꯅ ꯍꯥꯞꯄꯒꯅꯦ, ꯑꯩꯈꯣꯏ ꯅꯨꯡꯉꯥꯏꯅ ꯂꯩꯕ ꯌꯥꯔꯗꯕꯅꯤꯀꯣ꯫ ꯏꯃꯥ, ꯑꯩꯅ ꯁꯨꯛꯌꯥ ꯌꯥꯔꯣꯏꯗꯕ, ꯑꯣꯏꯔꯔꯣꯏꯗꯕ ꯋꯥꯗꯣ ꯍꯟꯖꯤꯟ ꯍꯟꯖꯤꯟ ꯉꯥꯡꯂꯛꯀꯅꯨꯅꯦ꯫ ꯇꯥꯅꯤꯡꯗꯦꯅꯦ, ꯏꯃꯥ꯫ ꯅꯪꯅ ꯇꯥꯅꯤꯡꯗꯦ ꯌꯥꯅꯤꯡꯗꯦ ꯍꯥꯏꯔꯒ ꯍꯦꯛꯇ ꯌꯥꯕ꯭ꯔꯣ? ꯉꯥꯡꯂꯤꯕꯁꯦ ꯅꯃꯥꯒ ꯅꯆꯦꯒꯅꯤꯅꯦ꯫ ꯆꯠꯈ꯭ꯔꯦꯅꯦꯍꯦ꯫ ꯏꯃꯥ, ꯃꯁꯤ ꯌꯥꯔꯔꯣꯏ꯫ ꯑꯗꯨꯅ ꯋꯥ ꯑꯃ ꯈꯟꯅꯁꯤ꯫ ꯅꯠꯇ꯭ꯔꯕꯗꯤ ꯏꯃꯥ ꯏꯕꯥꯅꯤꯅꯦ, ꯅꯨꯄꯤ ꯑꯃꯗꯨꯗꯒꯤ ꯁꯦꯟꯒ ꯈꯔ ꯂꯧꯁꯤꯜꯂꯨꯒꯨꯝꯁꯨ ꯇꯧ꯫ ꯁꯣꯏꯗꯅꯅꯦ ꯆꯣꯞꯅꯕ ꯇꯥꯔꯦ꯫ ꯏꯃꯥ ꯇꯧꯒꯦ꯫ ꯏꯃꯥꯒꯤ ꯄꯤꯛꯂꯤꯉꯩꯗꯒꯤ ꯇꯤꯟꯅꯔꯛꯄꯤ, ꯃꯕꯨꯛ ꯐꯠꯈꯤꯗ꯭ꯔꯕꯤ ꯑꯃꯥꯏꯕꯤ ꯑꯃ ꯂꯩ꯫ ꯏꯃꯥꯗꯒꯤ ꯍꯦꯟꯅ ꯐꯠꯇꯕ꯭ꯔꯣ ꯍꯥꯏꯁꯦ? ꯍꯥꯏ ꯌꯥꯔꯤꯃꯨ! ꯏꯃꯥꯒꯤ ꯋꯥꯁꯤ ꯍꯥꯟꯅ ꯂꯣꯏꯕ ꯐꯥꯎꯕ ꯇꯥꯈꯣꯅꯦ꯫ ꯑꯗꯨꯒ ꯅꯃꯥ ꯑꯩꯁꯦ ꯐꯠꯇꯦꯗꯤ ꯅꯣꯏ ꯅꯄꯥꯗꯨꯅ ꯁꯤꯔꯝꯗꯥꯏꯗ ꯍꯥꯏꯔꯝꯕ꯭ꯔꯅꯦꯍꯦ? ꯑꯩꯕꯨ ꯌꯥꯔꯤꯃꯨ ꯀꯥꯏꯅ꯫ ꯃꯨꯕꯗꯤ ꯏꯃꯥꯅ ꯍꯦꯟꯅ ꯃꯨꯔꯒꯕ꯫ ꯀꯔꯤꯅꯣ ꯃꯨꯔꯨꯝ ꯃꯨꯔꯨꯝ ꯑꯃꯨꯛ ꯁꯣꯜꯂꯤꯕꯗꯣ? ꯀꯩꯁꯨ ꯅꯠꯇꯦ꯫ ꯏꯃꯥꯅ ꯑꯃꯥꯏꯕꯤ ꯍꯥꯏꯕꯗꯣ ꯀꯅꯥꯅꯣ, ꯀꯗꯥꯏꯗꯒꯤꯅꯣ ꯍꯥꯏꯒꯦ ꯇꯧꯕꯅꯤ꯫ ꯅꯕꯣꯛꯍꯣꯏꯒꯤ ꯃꯅꯥꯛꯇꯩꯅꯤ꯫ ꯃꯃꯤꯡꯅ ꯑꯃꯥꯏꯕꯤ ꯑꯃꯨꯔꯩ ꯀꯧꯏ꯫ ꯃꯉꯣꯟꯗ ꯇꯥꯟꯅꯔꯒ ꯑꯩꯈꯣꯏꯒꯤ ꯆꯤꯡꯂꯦꯝꯕꯁꯤ ꯅꯨꯄꯤ ꯑꯃ ꯑꯃꯨꯛ ꯊꯤꯅꯕ, ꯑꯗꯨꯒ ꯃꯁꯤꯒꯤ ꯃꯥꯒꯤ ꯅꯨꯄꯤ ꯑꯉꯥꯡ ꯌꯥꯎꯗꯕꯤ ꯊꯣꯏꯅꯨꯁꯦ ꯅꯨꯡꯁꯤꯗꯅꯕ ꯊꯕꯛ ꯇꯧꯍꯟꯒꯦ꯫ ꯑꯗꯨꯗꯤ ꯏꯃꯥ, ꯉꯁꯤꯃꯛ ꯎꯅꯔꯨꯕꯅ ꯐꯠꯇ꯭ꯔꯣ? ꯆꯤꯡꯂꯦꯝꯕꯒ ꯃꯧꯒꯁꯨ ꯆꯠꯈ꯭ꯔꯤꯉꯩꯁꯤꯗ꯫ ꯃꯣꯏ ꯑꯅꯤꯗꯤ ꯀꯗꯥꯏꯗ ꯆꯠꯈ꯭ꯔꯤꯕ? ꯈꯪꯗꯦ, ꯃꯐꯤ ꯃꯔꯣꯜ ꯌꯥꯝ ꯅꯥꯟꯅ ꯆꯠꯈꯤꯕꯅꯤ꯫ ꯑꯗꯨꯗꯤ ꯃꯣꯏ ꯑꯅꯤ ꯂꯩꯇ꯭ꯔꯤꯉꯩꯁꯤꯗ ꯑꯃꯥꯏꯕꯤ ꯑꯃꯨꯔꯩꯗꯣ ꯏꯃꯥ ꯎꯅꯊꯣꯛꯎꯔꯒꯦ꯫ "ꯏꯃꯥ, ꯑꯩꯁꯨ ꯂꯥꯛꯀꯦꯗꯅ꯫" "ꯅꯪꯁꯨ ꯆꯠꯊꯣꯛꯂꯕꯗꯤ ꯌꯨꯝꯁꯤꯗꯤ ꯀꯅꯥꯅ ꯁꯪꯍꯧꯒꯅꯤ? ꯑꯗꯨꯒꯤ ꯁꯔꯨꯛ ꯅꯆꯥ ꯃꯀꯣꯛ ꯄꯥꯠꯄ ꯑꯅꯤꯗꯣ ꯀꯗꯥꯏꯗ ꯂꯩ? ꯃꯗꯨ ꯍꯥꯟꯅ ꯊꯤꯔꯨꯆꯣ꯫ ꯉꯍꯥꯟꯁꯨ ꯃꯤꯒꯤ ꯌꯦꯟꯒꯣꯜꯗ ꯆꯪꯂꯒ ꯌꯦꯔꯨꯝ ꯆꯥꯊꯣꯛꯂꯝꯃꯦꯅ ꯃꯤꯅ ꯊꯤꯅ ꯐꯨꯕꯤꯔꯛꯄꯗꯣ ꯈꯪꯂꯦꯗꯅ?" "ꯍꯣꯏꯅꯦ, ꯉꯁꯥꯏꯁꯨ ꯆꯥꯛ ꯌꯥꯝꯅ ꯂꯥꯝꯃꯦ ꯏꯃꯥꯅ ꯍꯥꯏꯔꯝꯕꯅꯤꯅꯦ꯫ ꯏꯃꯥ, ꯑꯩ ꯑꯉꯥꯡꯗꯣ ꯑꯃꯨꯛꯇ ꯌꯦꯡꯂꯨꯈꯤꯒꯦ꯫" "ꯍꯣꯏ, ꯍꯣꯏ, ꯈꯔ ꯊꯨꯅ ꯑꯃꯨꯛꯇ ꯊꯤꯔꯨꯆꯣ꯫" "ꯑꯩꯁꯨ ꯑꯃꯥꯏꯕꯤ ꯑꯃꯨꯔꯩꯗꯣ ꯎꯅꯔꯨꯔꯒꯦ꯫ ꯑꯗꯨꯒ ꯏꯄꯥꯝꯗ ꯆꯪꯂꯒ ꯉꯥꯔ ꯌꯦꯜꯂ ꯑꯃ ꯊꯣꯡꯍꯜꯂꯒ ꯄꯨꯛ ꯊꯟꯅ ꯆꯥꯊꯣꯔꯛꯀꯦ꯫ ꯑꯗꯣ ꯏꯄꯥꯝꯒꯤ ꯃꯤꯁꯤꯡꯅꯗꯤ ꯑꯩꯁꯦ ꯅꯨꯡꯗꯤ ꯅꯨꯡꯁꯤꯗ꯭ꯔꯕꯅꯤꯍꯦ꯫ ꯏꯃꯥꯒ ꯄꯥꯕꯒ ꯍꯤꯡꯂꯤꯉꯩꯗꯗꯤ ꯈꯔꯕꯨ ꯐꯔꯝꯃꯤ꯫ ꯍꯧꯖꯤꯛꯇꯤ ꯏꯄꯥꯝꯗꯒ ꯆꯠꯄꯁꯦ ꯆꯥꯛ ꯐꯥꯎꯕ ꯄꯤꯖꯔꯛꯇ꯭ꯔꯦ ꯑꯗꯨꯅꯤ꯫ ꯃꯁꯤ ꯄꯨꯝꯕꯁꯦ ꯑꯩꯅ ꯄꯨꯛ ꯐꯃꯟꯕꯒꯤ ꯉꯥꯛꯇꯅꯤ ꯍꯥꯏꯇꯥꯔꯦ꯫" ꯃꯃꯥꯗꯣ ꯆꯤꯡꯂꯦꯝꯕꯒ ꯃꯧꯒ ꯍꯜꯂꯛꯇ꯭ꯔꯤꯉꯩꯗ ꯄꯔꯞ ꯄꯔꯞ ꯂꯣꯏꯁꯤꯟꯗꯨꯅ ꯑꯃꯥꯏꯕꯤ ꯑꯃꯨꯔꯩꯒꯤ ꯃꯌꯨꯝꯗ ꯆꯠꯈꯤ꯫ ꯑꯗꯨꯕꯨ ꯆꯤꯡꯂꯦꯝꯕꯒ ꯊꯣꯏꯅꯨꯒꯗꯤ ꯃꯃꯤꯡ ꯂꯩꯔꯕ ꯑꯃꯥꯏꯕ ꯈꯣꯝꯕꯒꯤ ꯃꯅꯥꯛꯇ ꯆꯠꯇꯨꯅ ꯑꯉꯥꯡ ꯌꯥꯎꯅꯕ ꯂꯥꯏ ꯇꯤꯟ ꯈꯣꯏꯔꯝꯗꯨꯅ ꯀꯟꯅ ꯍꯣꯠꯅꯔꯝꯃꯤ꯫ ꯑꯗꯨꯒ ꯃꯃꯥꯅ ꯑꯃꯥꯏꯕꯤ ꯑꯃꯨꯔꯩꯗ ꯃꯆꯥꯅꯨꯄꯥ ꯆꯤꯡꯂꯦꯝꯕ ꯑꯁꯤ ꯅꯨꯄꯤ ꯑꯃꯨꯛ ꯊꯤꯍꯟꯅꯤꯡꯅꯕ ꯑꯃꯗꯤ ꯊꯣꯏꯅꯨꯕꯨꯅ ꯈꯥꯏꯅꯈꯤꯅꯕ ꯐꯠꯇꯕ ꯂꯥꯏ ꯇꯤꯟ ꯈꯣꯏꯔꯝꯗꯨꯅ ꯄꯣꯠꯁꯦꯝꯒ ꯁꯦꯝꯗꯨꯅ ꯌꯥꯝ ꯀꯟꯅ ꯍꯣꯠꯅꯔꯝꯃꯤ꯫ ꯆꯌꯣꯜ ꯈꯔꯒꯤ ꯃꯇꯨꯡꯗꯗꯤ ꯊꯣꯏꯅꯨ ꯑꯉꯥꯡ ꯑꯣꯏꯔꯝꯃꯤ꯫ ꯑꯗꯨꯕꯨ ꯆꯤꯡꯂꯦꯝꯕꯒꯗꯤ ꯃꯔꯤ ꯐꯠꯇꯕ ꯍꯧꯔꯛꯇꯨꯅ ꯌꯥꯝ ꯇꯣꯏꯅ ꯈꯠꯅꯕ, ꯏꯁꯧ ꯂꯥꯡꯅꯕ ꯍꯧꯔꯛꯂꯝꯃꯤ꯫ ꯑꯗꯨꯕꯨ ꯃꯃꯥꯒ ꯃꯆꯦꯒꯗꯤ ꯆꯤꯡꯂꯦꯝꯕꯅ ꯊꯣꯏꯅꯨꯕꯨ ꯃꯤꯔꯥꯏꯔꯛꯄꯗꯨ ꯎꯔꯒ ꯌꯥꯝꯅ ꯍꯔꯥꯎꯔꯝꯃꯤ꯫ ꯑꯗꯨꯅ ꯃꯁꯤꯒꯤ ꯈꯨꯗꯣꯡꯆꯥꯕ ꯑꯁꯤ ꯂꯧꯔꯒ ꯃꯃꯥꯒ ꯃꯆꯦꯒꯅ ꯁꯤꯟꯕꯤꯕ ꯅꯨꯄꯤ ꯇꯥꯃꯨ ꯍꯥꯏꯔꯤꯕ ꯅꯨꯄꯤ ꯑꯁꯤꯒ ꯆꯤꯡꯂꯦꯝꯕꯒ ꯈꯪꯅꯍꯜꯂꯝꯃꯤ꯫ ꯆꯤꯡꯂꯦꯝꯕꯒ ꯇꯥꯃꯨ ꯍꯥꯏꯔꯤꯕ ꯅꯨꯄꯤ ꯑꯁꯤꯒ ꯈꯪꯅꯗꯨꯅ ꯇꯣꯏꯅ ꯎꯅꯔꯛꯄ ꯑꯗꯨ ꯊꯣꯏꯅꯨ ꯈꯪꯂꯛꯂꯝꯃꯤ꯫ ꯑꯗꯨꯅ ꯊꯣꯏꯅꯨ ꯊꯃꯣꯏ ꯃꯆꯦꯠ ꯇꯥꯅ ꯀꯥꯏꯕ ꯍꯥꯏꯕꯗꯨ ꯑꯣꯏꯔꯝꯃꯤ꯫ ꯅꯣꯡꯃꯗꯤ ꯆꯤꯡꯂꯦꯝꯕ ꯂꯩꯇ꯭ꯔꯤꯉꯩꯗ ꯃꯃꯥꯒ ꯃꯆꯦꯒꯅ ꯊꯣꯏꯅꯨꯕꯨ ꯃꯄꯥꯝꯗ ꯆꯠꯈꯤꯅꯕ ꯌꯥꯝ ꯊꯤꯅ ꯐꯨꯕꯤꯔꯝꯃꯤ꯫ ꯐꯨꯕ ꯑꯗꯨꯗ ꯄꯥꯟꯐꯝ ꯆꯥꯗꯅ ꯄꯥꯟꯗꯨꯅ ꯊꯣꯏꯅꯨꯒꯤ ꯃꯕꯨꯛꯅꯨꯡꯗ ꯌꯥꯎꯔꯤꯕ ꯑꯉꯥꯡ ꯑꯗꯨꯁꯨ ꯀꯥꯏꯔꯝꯃꯤ꯫ ꯑꯗꯨꯅ ꯊꯣꯏꯅꯨ ꯃꯕꯨꯛ ꯄꯥꯏꯗꯨꯅ ꯊꯔꯣ ꯃꯔꯣ ꯑꯣꯟꯗꯨꯅ ꯀꯞꯇꯨꯅ ꯈꯥꯡꯂꯝꯃꯤ꯫ ꯃꯗꯨꯗ ꯌꯨꯝꯂꯣꯟꯅꯕꯒꯤ ꯃꯤꯁꯤꯡꯅ ꯇꯥꯕꯗꯒꯤ ꯆꯦꯟꯁꯤꯟꯗꯨꯅ ꯊꯣꯏꯅꯨꯕꯨ ꯌꯦꯡꯕꯤꯔꯝꯃꯤ꯫ ꯃꯆꯦꯅ, "ꯌꯦꯡꯉꯨꯅꯦ, ꯀꯌꯥꯗ ꯀꯗꯔ ꯍꯩꯔꯤꯕ ꯅꯨꯄꯤꯅꯣꯅꯦ꯫ ꯃꯤ ꯈꯔ ꯂꯥꯛꯄꯁꯤꯗ ꯗꯣꯝ ꯂꯥꯎꯅꯒ ꯇꯨꯔꯦꯔꯒ ꯊꯔꯣ ꯃꯔꯣꯒ ꯑꯣꯟꯗꯅ ꯍꯦꯛꯇ ꯀꯞꯁꯤꯟꯅꯩꯃꯤ꯫ ꯃꯁꯦ ꯑꯐꯕꯤ ꯅꯨꯄꯤ ꯅꯠꯇꯦꯗ꯫ ꯂꯩꯀꯥꯏ ꯃꯃꯥꯡꯁꯤꯗ ꯃꯥꯅ ꯇꯧꯔꯤꯁꯦ ꯑꯩꯈꯣꯏꯕꯨ ꯌꯣꯜꯂꯤꯕꯅꯦ꯫ ꯑꯩꯈꯣꯏꯅ ꯐꯨꯕꯁꯨ ꯅꯠꯇꯕ, ꯀꯔꯤꯃꯠꯇ ꯇꯧꯕꯁꯨ ꯅꯠꯇꯕ꯫ ꯅꯄꯥꯝꯗ ꯃꯇꯝ ꯈꯔ ꯂꯩꯔꯨꯒꯦꯔꯥ, ꯅꯃꯥꯁꯨ ꯅꯥꯏ ꯍꯥꯏꯌꯦꯅ ꯍꯥꯏꯔꯨꯕ ꯈꯛꯇꯅꯤ꯫" ꯃꯧ ꯑꯃꯅ, "ꯅꯣꯏ ꯀꯅꯥꯅꯣꯃꯗ ꯂꯩꯀꯥꯏꯒꯤ ꯏꯅꯦ ꯇꯣꯝꯕꯤꯗꯣ ꯑꯃꯨꯛꯇ ꯀꯧꯔꯨꯆꯣꯅꯦꯍꯦ꯫ ꯊꯣꯏꯅꯨꯒꯤꯁꯦ ꯀꯩꯅꯣꯝꯃ ꯇꯧꯕ ꯃꯥꯜꯂꯤꯅꯦ꯫ ꯊꯣꯏꯅꯨ, ꯊꯣꯏꯅꯨ, ꯏꯁ, ꯊꯣꯏꯅꯨꯁꯤꯗꯤ ꯋꯥꯟꯊꯈ꯭ꯔꯦꯅꯦꯍꯦ꯫ ꯀꯃꯥꯏ ꯇꯧꯅꯤ ꯇꯧꯔꯤꯕꯁꯤꯗꯤ? ꯏꯕꯨꯡꯉꯣ, ꯅꯪꯅꯦ ꯏꯅꯦ ꯇꯣꯝꯕꯤꯗꯣ ꯆꯦꯜꯂꯒ ꯑꯃꯨꯛꯇ ꯀꯧꯕꯤꯔꯨꯆꯣꯕ꯫" ꯃꯧ ꯑꯃꯅ ꯑꯃꯨꯛ, "ꯆꯩꯐꯝ ꯉꯥꯛꯇꯅꯤꯅꯦ ꯊꯣꯏꯅꯨꯒꯤ ꯃꯁꯥ ꯑꯁꯤ ꯇꯥꯔꯤꯕꯁꯤꯗꯤ꯫ ꯑꯗꯨꯒ ꯀꯔꯤꯃꯠꯇ ꯇꯧꯗꯦ ꯍꯥꯏꯔꯤꯕꯁꯤꯕꯨ ꯀꯔꯤꯅꯣꯅꯦ?" ꯃꯆꯦꯅ, "ꯑꯗꯨꯒꯤ ꯆꯩꯐꯝꯁꯤꯡꯗꯨꯗꯤ ꯂꯨꯍꯣꯡꯂꯛꯄꯗꯒꯤ ꯑꯗꯨꯝ ꯇꯥꯖꯔꯝꯃꯕꯅꯤꯗ꯫" ꯍꯅꯨꯕꯤ ꯑꯃꯅ, "ꯍꯧꯖꯤꯛ ꯐꯨꯕꯤꯕꯒꯤ ꯏ ꯊꯣꯛꯅ ꯆꯩꯐꯝ ꯇꯥꯔꯤꯕ ꯑꯁꯤꯁꯨ ꯃꯄꯥꯝꯗꯩꯔꯥ ꯏꯕꯦꯝꯃ?" ꯃꯃꯥꯅ, "ꯏꯅꯦ, ꯃꯤꯒꯤ ꯏꯃꯨꯡ ꯃꯅꯨꯡꯒꯤ ꯊꯕꯛꯇ ꯍꯩꯄꯥꯒ ꯌꯥꯝ ꯁꯥꯕꯤꯔꯛꯀꯅꯨꯗ꯫ ꯅꯣꯏꯒꯤ ꯈꯠꯅ ꯆꯩꯅꯕꯗ ꯑꯩꯈꯣꯏ ꯅꯣꯡꯃꯇ ꯆꯪꯂꯒ ꯌꯥꯎꯖꯈꯤꯗꯦ꯫ ꯑꯗꯨꯅ ꯑꯩꯒꯤꯗꯁꯨ ꯌꯥꯎꯕꯤꯔꯛꯀꯅꯨ꯫" ꯑꯣꯟꯊꯣꯛꯅ ꯅꯨꯡꯁꯤꯈꯤꯗ꯭ꯔꯦꯗ ꯃꯃꯥ ꯃꯆꯥꯁꯦ꯫ ꯃꯁꯛꯅꯦꯅ ꯆꯥꯕ ꯐꯪꯖꯗꯕ ꯉꯥꯅꯨ ꯑꯅꯥꯕ ꯍꯦꯛ ꯃꯥꯜꯂꯗꯅ꯫ ꯉꯥꯏꯍꯥꯛ ꯂꯩꯔꯒ ꯂꯩꯀꯥꯏ ꯑꯍꯜ ꯅꯨꯄꯤ ꯇꯣꯝꯕꯤꯗꯨ ꯀꯧꯗꯨꯅ ꯂꯥꯛꯂꯝꯃꯤ꯫ ꯑꯗꯨꯒ ꯊꯣꯏꯅꯨꯕꯨ ꯌꯦꯡꯕꯤꯔꯝꯃꯤ꯫ ꯌꯦꯡꯂꯕ ꯃꯇꯨꯡ ꯊꯣꯏꯅꯨꯒꯤ ꯃꯄꯨꯛꯅꯨꯡꯗ ꯌꯥꯎꯔꯤꯕ ꯑꯉꯥꯡ ꯑꯗꯣ ꯁꯤꯔꯦ, ꯀꯥꯏꯔꯦ ꯍꯥꯏꯅ ꯃꯌꯥꯝꯗ ꯍꯥꯏꯔꯝꯃꯤ꯫ ꯄꯥꯎꯁꯦ ꯇꯥꯕꯗ ꯌꯨꯝꯂꯣꯟꯅꯕꯒꯤ ꯃꯤꯁꯤꯡꯗꯣ ꯊꯣꯏꯅꯨꯒꯤꯗꯃꯛꯇ ꯊꯋꯥꯏ ꯌꯥꯝꯅ ꯅꯨꯡꯉꯥꯏꯇꯕ ꯍꯥꯏꯕꯗꯨ ꯑꯣꯏꯔꯝꯃꯤ꯫ ꯑꯗꯨꯒ ꯃꯃꯥꯒ ꯃꯆꯦꯒꯗꯤ ꯌꯥꯝꯅ ꯍꯔꯥꯎꯔꯝꯃꯤ꯫ ꯃꯤꯀꯨꯞ ꯈꯔ ꯂꯩꯔꯒ ꯆꯤꯡꯂꯦꯝꯕꯁꯨ ꯇꯥꯃꯨ ꯎꯅꯔꯨꯔꯒ ꯌꯨꯝꯗ ꯍꯜꯂꯛꯂꯝꯃꯤ꯫ ꯄꯥꯎ ꯑꯁꯤ ꯆꯤꯡꯂꯦꯝꯕꯁꯨ ꯃꯃꯥꯒ ꯃꯆꯦꯒꯅ ꯍꯥꯏꯕꯗꯒꯤ ꯈꯪꯂꯝꯃꯤ꯫ ꯑꯗꯨꯒ ꯃꯃꯥꯒ ꯃꯆꯦꯒ ꯆꯤꯡꯂꯦꯝꯕꯒꯗꯣ ꯆꯥꯛꯁꯪꯗ ꯋꯥ ꯋꯥ ꯅꯣꯛꯇꯨꯅ ꯋꯥꯔꯤ ꯁꯥꯟꯅꯔꯒ ꯂꯩꯔꯝꯃꯤ꯫ ꯊꯣꯏꯅꯨ ꯃꯁꯥ ꯌꯥꯝ ꯁꯣꯟꯅ ꯃꯕꯨꯛ ꯑꯅꯥꯕꯗꯨ ꯄꯥꯏꯗꯨꯅ ꯆꯤꯡꯂꯦꯝꯕꯕꯨ ꯌꯥꯝꯅ ꯀꯧꯖꯔꯝꯃꯤ꯫ ꯑꯗꯨꯕꯨ ꯇꯥꯃꯜꯂꯛꯇꯕꯗꯒꯤ ꯊꯣꯏꯅꯨ ꯌꯥꯝꯅ ꯋꯥꯅ ꯍꯧꯒꯠꯇꯨꯅ ꯆꯥꯛꯁꯪ ꯇꯝꯅ ꯆꯤꯡꯂꯦꯝꯕꯒꯤ ꯃꯅꯥꯛꯇ ꯂꯥꯛꯂꯝꯃꯤ꯫ ꯑꯗꯨꯒ ꯃꯃꯥ ꯃꯆꯥ ꯃꯣꯏ ꯑꯍꯨꯝꯅ ꯁꯥꯟꯅꯔꯝꯕ ꯋꯥꯔꯤꯗꯨ ꯇꯥꯕꯗ ꯊꯣꯏꯅꯨ ꯆꯥꯛꯁꯪꯒꯤ ꯊꯣꯡꯖꯤꯜ ꯌꯧꯕꯒ ꯆꯞ ꯂꯦꯞꯇꯨꯅ ꯃꯄꯤ ꯑꯣꯔꯣ ꯑꯣꯔꯣ ꯇꯥꯅ ꯀꯞꯇꯨꯅ ꯂꯩꯈꯤꯔꯝꯃꯤ꯫ ꯃꯃꯥꯅ, "ꯆꯤꯡꯂꯦꯝꯕ, ꯊꯣꯏꯅꯨꯒꯤ ꯃꯄꯥꯝꯗꯒ ꯄꯥꯎꯁꯦ ꯈꯪꯍꯜꯂꯛꯍꯟ ꯌꯥꯗꯦꯀꯣ꯫ ꯍꯦꯛ ꯈꯪꯈꯤꯕꯗꯅꯦ ꯋꯥ ꯍꯦꯛꯇ ꯊꯣꯛꯅꯗꯧꯔꯤꯕꯅꯤ꯫" ꯃꯆꯦꯅ, "ꯑꯗꯣ ꯏꯃꯥ, ꯂꯩꯀꯥꯏꯒꯤ ꯃꯤ ꯌꯥꯝꯅ ꯐꯠꯇꯕꯅꯤꯅ ꯁꯣꯏꯗꯅ ꯈꯪꯗꯤ ꯈꯪꯅꯔꯛꯀꯅꯤ꯫ ꯊꯣꯏꯅꯨꯒꯤ ꯃꯆꯥ ꯀꯥꯏꯗꯅ ꯁꯤꯔꯤꯁꯦ ꯏꯃꯥꯅ ꯐꯨꯕꯒ ꯀꯥꯎꯕꯒꯗꯅꯦꯁꯤ꯫ ꯀꯔꯤ ꯍꯥꯏꯕ ꯌꯥꯔꯤꯃꯨ? ꯑꯩꯅ ꯐꯨꯕꯒ ꯀꯥꯎꯕꯗꯒꯅꯤ ꯀꯥꯏꯅ꯫ ꯅꯪꯗꯤ ꯐꯨꯗꯕ꯭ꯔꯣ? ꯅꯪꯗꯤ ꯀꯥꯎꯗꯕ꯭ꯔꯣ ꯍꯥ? ꯏꯃꯥ, ꯅꯪꯒꯤ ꯑꯩꯉꯣꯟꯗ ꯌꯥꯔꯤꯃꯨ ꯍꯥꯏꯕ ꯋꯥꯗꯣ ꯍꯥꯏꯔꯛꯀꯅꯣ ꯍꯥꯏꯕꯅꯤ꯫ ꯑꯗꯨꯗꯤ ꯅꯪꯁꯨ ꯅꯃꯥ ꯑꯩꯉꯣꯟꯗ ꯅꯀꯣꯛ ꯁꯥꯟꯅꯔꯛꯀꯅꯨ꯫ ꯑꯗꯣ ꯆꯤꯡꯂꯦꯝꯕ, ꯍꯧꯖꯤꯛꯄꯨ ꯀꯝꯗꯧꯁꯦ ꯍꯥꯏꯕꯅꯣ? ꯊꯣꯏꯅꯨꯁꯨ ꯑꯉꯥꯡ ꯑꯃꯨꯛ ꯍꯟꯅ ꯌꯥꯎꯒꯅꯤ ꯍꯥꯏꯕ ꯊꯥꯖꯗ꯭ꯔꯦ꯫ ꯑꯗꯨꯒ ꯃꯄꯥꯝꯗ ꯍꯟꯈ꯭ꯔꯣ ꯍꯥꯏꯕꯁꯨ ꯌꯥꯗ꯭ꯔꯦ꯫ ꯁꯣꯝꯗꯅ ꯏꯃꯧ ꯅꯨꯄꯤ ꯑꯣꯏꯒꯗꯧꯔꯤꯕꯤ ꯇꯥꯃꯨꯒꯤ ꯑꯍꯜ ꯂꯃꯟꯁꯤꯡꯅ ꯂꯨꯍꯣꯡꯅꯕ ꯋꯥ ꯀꯟꯅ ꯍꯥꯏꯔꯛꯂꯤ꯫ ꯅꯠꯇꯦ, ꯅꯪꯕꯨ ꯄꯥꯝꯕꯩ ꯑꯃ ꯊꯤꯔꯒ ꯊꯣꯏꯅꯨꯁꯦ ꯃꯄꯥꯝꯗ ꯆꯠꯍꯟꯈꯤꯅꯕ ꯇꯧꯅꯤ ꯆꯤꯡꯂꯦꯝꯕ꯫ ꯏꯃꯥ, ꯃꯥꯅ ꯌꯨꯝꯁꯤꯗ ꯂꯩꯗꯅ ꯀꯌꯥꯝ ꯀꯨꯏꯅ ꯂꯩꯗꯣꯏꯅꯣ? ꯍꯌꯦꯡ ꯇꯥꯃꯨ ꯂꯥꯛꯄꯒ ꯑꯗꯨꯝ ꯆꯠꯆꯈ꯭ꯔꯁꯅꯤ꯫ ꯑꯗꯨꯒ ꯏꯃꯥꯒ ꯏꯆꯦꯒꯅ ꯊꯣꯏꯅꯨꯗ ꯐꯨꯕꯗ ꯊꯣꯏꯅꯨꯒꯤ ꯑꯉꯥꯡ ꯀꯥꯏꯗꯅ ꯁꯤꯔꯤꯗꯣ ꯐꯔꯕꯅꯤ꯫ ꯃꯊꯣꯡ ꯃꯔꯝꯁꯨ ꯈꯪꯗꯕ ꯑꯉꯥꯡꯗꯨꯕꯨ꯫ ꯃꯣꯏꯅ ꯋꯥꯔꯤ ꯁꯥꯟꯅꯔꯤꯉꯩꯗ ꯊꯣꯏꯅꯨ ꯊꯣꯡꯖꯤꯟꯗ ꯀꯞꯇꯨꯅ ꯐꯤꯕꯝ ꯀꯥꯏꯅ ꯂꯩꯔꯝꯕꯗꯨ ꯎꯕꯗ ꯃꯆꯦꯗꯨ ꯈꯪꯄ꯭ꯔꯦꯛ ꯈꯪꯗꯨꯅ ꯀꯟꯅ ꯂꯥꯎꯏ꯫ ꯑꯗꯨꯒ ꯃꯆꯥ ꯑꯅꯤꯗꯨꯅ ꯃꯃꯥꯒꯤ ꯑꯀꯤꯕ ꯐꯤꯕꯝꯗꯨ ꯎꯕꯗ ꯀꯤꯗꯨꯅ ꯃꯄꯥꯟꯗ ꯂꯥꯎꯔꯒ ꯆꯦꯟꯊꯣꯛꯈꯤ꯫ "ꯍꯣ ꯏꯃꯥ! ꯊꯣꯡꯖꯤꯟꯗ ꯀꯅꯥꯅꯣꯃ ꯂꯦꯞꯄꯦ!" ꯃꯗꯨ ꯍꯥꯏꯗꯨꯅ ꯀꯟꯅ ꯍꯦꯛꯇ ꯂꯥꯎꯔꯛꯏ꯫ ꯃꯆꯥ ꯑꯅꯤ ꯑꯗꯨꯁꯨ ꯃꯃꯥꯅ ꯂꯥꯎꯕ ꯑꯗꯨ ꯎꯕꯗ, "ꯏꯃꯥ, ꯅꯪ ꯌꯥꯝꯅ ꯀꯤꯌꯦ!" ꯑꯁꯤ ꯍꯥꯏꯔꯝꯂꯒ ꯃꯆꯥ ꯑꯅꯤ ꯑꯗꯨꯁꯨ ꯂꯥꯎꯔꯒ ꯆꯦꯟꯊꯣꯛꯈꯤ꯫ "ꯀꯗꯥꯏꯗꯅꯣꯅꯦꯍꯦ ꯑꯉꯥꯡ ꯑꯅꯤꯁꯤꯅ ꯃꯅꯤꯡ ꯊꯣꯡ ꯐꯥꯎꯗꯣꯛꯂꯒ ꯆꯦꯟꯈ꯭ꯔꯤꯕꯁꯤꯕꯣ? ꯁꯣꯏꯗꯅ ꯂꯨꯈꯥ ꯀꯣꯝꯗ ꯑꯃꯨꯛ ꯇꯥꯅꯤꯀꯣ ꯑꯉꯥꯡ ꯑꯅꯤꯁꯦ!" ꯍꯥꯏꯒꯨꯝꯃꯗꯅ ꯏꯕꯦꯝꯃ, ꯅꯪꯒꯤ ꯍꯧꯖꯤꯛꯀꯤ ꯃꯇꯧꯗꯨꯕꯣ ꯀꯔꯤ ꯃꯇꯧꯅꯣ? ꯑꯩ ꯐꯥꯎꯕ ꯈꯪꯉꯦꯃꯤ꯫ ꯏꯆꯦ, ꯅꯪꯕꯨ ꯉꯥꯎꯔꯕꯣ? ꯑꯗꯨꯅꯅꯦ ꯅꯄꯨꯔꯣꯏꯕꯅ ꯇꯞ ꯇꯥꯏ ꯐꯨꯔꯒ ꯊꯣꯡꯒꯥꯟꯗ ꯑꯂꯨ ꯕꯣꯔꯥ ꯊꯥꯗꯔꯝꯕꯗꯧꯅ ꯊꯥꯗꯔꯝꯃꯒ ꯆꯠꯈ꯭ꯔꯤꯗꯣ꯫ ꯇꯥꯅꯤꯡꯗꯦꯍꯦ! ꯑꯩꯅ ꯍꯧꯖꯤꯛ ꯂꯥꯎꯔꯤꯗꯣ ꯑꯇꯩꯒꯤ ꯅꯠꯇꯦꯅꯦ꯫ ꯇꯨ, ꯅꯇꯨꯡꯗ ꯊꯣꯏꯅꯨꯅ ꯂꯩꯔꯤꯕ ꯐꯤꯕꯝꯁꯤ ꯌꯦꯡꯉꯨ꯫ ꯑꯃꯨꯛꯇ ꯌꯦꯡꯉꯣ꯫ ꯑꯁꯤꯗꯕꯨ ꯀꯅꯥꯅ ꯈꯪꯂꯣꯏꯗꯣꯏꯅꯣ? ꯍꯥ? ꯀꯔꯤ ꯍꯥꯏꯕ? ꯀꯗꯥꯏ? ꯅꯪꯗꯤ ꯑꯗꯨꯗ ꯇꯨꯃꯤꯟꯅ ꯀꯩꯗꯧꯔꯝꯂꯤꯕ? ꯍꯨꯔꯥꯟꯕꯤ ꯁꯥꯗꯅ ꯄꯥꯎ ꯇꯨꯃꯤꯟꯅ ꯇꯥꯔꯤꯕ ꯀꯥꯏꯗꯨꯔꯣ? ꯅꯪꯗꯤ ꯉꯁꯥꯏꯈꯩ ꯑꯩꯈꯣꯏꯒꯤ ꯏꯃꯨꯡ ꯃꯅꯨꯡ ꯁꯥꯟꯅꯕ ꯋꯥꯔꯤꯁꯤ ꯇꯥꯔꯤꯕ ꯑꯣꯏꯔꯦ꯫ ꯏꯕꯨꯡ, ꯑꯩꯒꯤ ꯑꯉꯥꯡ ꯁꯤꯔꯕ꯭ꯔꯥ? ꯍꯧꯖꯤꯛ ꯏꯃꯥꯒ ꯏꯆꯦꯒꯅ ꯍꯥꯏꯔꯤꯕꯁꯤꯡꯗꯣ ꯑꯆꯨꯝꯕ꯭ꯔꯣ? ꯍꯥꯏꯌꯨ ꯏꯕꯨꯡ, ꯑꯩꯒꯤ ꯏꯆꯥ ꯁꯤꯔꯕ꯭ꯔꯣ? "ꯑꯣ, ꯑꯆꯨꯝꯕꯅꯦ꯫ ꯁꯤꯔꯦ, ꯁꯤꯔꯦ꯫ ꯅꯪ ꯀꯩꯗꯧꯒꯦ ꯍꯥꯏꯕꯅꯣ? ꯅꯄꯥꯝꯗ ꯇꯥꯛꯂꯨꯒꯦ ꯍꯥꯏꯕ꯭ꯔꯣ? ꯇꯥꯛꯀꯦꯒ ꯇꯥꯛꯎꯔꯣ꯫ ꯑꯗꯨꯒ ꯍꯟꯁꯨ ꯍꯟꯕꯤꯔꯛꯂꯅꯨ꯫ ꯅꯄꯥꯝꯗ ꯑꯗꯨꯝ ꯂꯩꯈ꯭ꯔꯣ꯫" ꯃꯆꯦꯅ ꯑꯃꯨꯛ, "ꯃꯥꯏ ꯃꯑꯣꯡꯁꯦ ꯑꯩꯈꯣꯏꯗ ꯀꯩꯅꯣꯝꯃꯒ ꯇꯧꯔꯛꯇꯧꯕꯒ ꯌꯥꯝ ꯃꯥꯟꯗ꯭ꯔꯣ, ꯏꯃꯥ?" "ꯏꯕꯨꯡ, ꯀꯔꯤꯒꯤꯅꯣ ꯅꯪꯅ ꯇꯨꯃꯤꯟꯅ ꯂꯩꯔꯤꯕꯗꯨꯕꯣ? ꯍꯥꯏꯌꯣ, ꯏꯃꯥꯒ ꯏꯆꯦꯒꯅ ꯍꯥꯏꯔꯤꯕ ꯋꯥꯁꯤꯡ ꯑꯁꯦ ꯑꯆꯨꯝꯕ꯭ꯔꯣ? ꯍꯥꯏꯌꯣ ꯏꯕꯨꯡ, ꯍꯥꯏꯌꯣ ꯏꯕꯨꯡ꯫" "ꯆꯨꯝꯃꯦ, ꯆꯨꯝꯃꯦ꯫ ꯁꯤꯔꯗꯤ ꯁꯤꯔꯦ꯫ ꯃꯊꯣꯡ ꯃꯔꯝꯁꯨ ꯈꯪꯗꯕ ꯑꯉꯥꯡ꯫ ꯑꯗꯨꯒ ꯅꯪꯅ ꯀꯔꯤꯒꯤꯅꯣ ꯑꯩꯒꯤ ꯏꯃꯨꯡ ꯃꯅꯨꯡꯒꯤ ꯋꯥꯔꯤ ꯁꯥꯟꯅꯕꯁꯤ ꯇꯨꯃꯤꯟꯅ ꯇꯥꯔꯝꯂꯤꯕꯗꯤ? ꯍꯥꯏ ꯆꯤꯡꯂꯦꯝꯕ, ꯐꯨꯔꯨꯔꯅꯨ꯫ ꯑꯉꯥꯡ ꯑꯃꯨꯛ ꯁꯤ, ꯃꯃꯥ ꯑꯃꯨꯛ ꯁꯤ ꯇꯧꯔꯕꯗꯤꯅꯦ, ꯂꯩꯀꯥꯏꯗꯒꯤ ꯑꯩꯈꯣꯏ ꯇꯥꯟꯊꯣꯛꯀꯦ ꯑꯃꯨꯛ ꯍꯥꯏꯔꯛꯀꯅꯤ꯫" ꯃꯆꯦꯅ, "ꯐꯨꯗ꯭ꯔꯕꯁꯨꯅꯦ, ꯃꯉꯛꯁꯝꯗꯣ ꯄꯥꯏꯔꯒ ꯃꯄꯥꯟꯗ ꯏꯟꯊꯣꯛꯈꯣ꯫ ꯃꯔꯥꯏꯅ ꯃꯄꯥꯟꯗ ꯇꯨꯝꯖꯁꯅꯤ꯫ ꯏꯕꯦꯝꯃ, ꯅꯪꯁꯨ ꯐꯠꯇꯤ ꯐꯠꯇꯕꯖꯥꯠꯅꯤꯍꯦ꯫ ꯑꯗꯨꯅꯗꯤ ꯑꯗꯨꯝ ꯅꯄꯨꯔꯣꯏꯕꯅ ꯐꯨꯔꯒ ꯇꯥꯜꯂꯛꯄ ꯇꯥꯕꯅꯤ꯫ ꯏꯃꯥꯗꯤ ꯌꯥꯝꯅ ꯐꯕꯅꯤꯅ꯫ ꯆꯤꯡꯂꯦꯝꯕ ꯑꯁꯤꯅ ꯊꯣꯏꯅꯨꯁꯦ ꯑꯃꯨꯛ ꯐꯨꯕꯤꯈ꯭ꯔꯕ ꯃꯥꯜꯂꯤꯅꯦꯍꯦ꯫ ꯍꯣꯏꯗ, ꯃꯄꯨꯔꯣꯏꯕꯅ ꯐꯨꯕꯕꯨ ꯐꯨꯖꯁꯅꯨ, ꯃꯄꯥꯝꯗ ꯈꯔ ꯊꯨꯅ ꯆꯠꯈꯤꯅꯕ꯫" ꯆꯤꯡꯂꯦꯝꯕꯅ ꯊꯣꯏꯅꯨꯕꯨ ꯁꯣꯔꯣ ꯁꯣꯔꯣ ꯆꯤꯡꯗꯨꯅ ꯂꯥꯏꯙꯤ ꯁꯥꯐꯝ ꯀꯥꯗ ꯄꯨꯁꯤꯟꯗꯨꯅ ꯐꯨꯔꯝꯃꯤ꯫ ꯑꯗꯨꯒ ꯊꯣꯡ ꯑꯃꯨꯛ ꯂꯣꯟꯁꯤꯟꯗꯨꯅ ꯊꯝꯕꯤꯔꯝꯃꯤ꯫ ꯑꯗꯨꯒ ꯊꯣꯏꯅꯨꯗꯤ ꯑꯍꯤꯡ ꯆꯨꯞꯄ ꯀꯞꯅ ꯀꯞꯅ ꯂꯥꯏꯙꯤ ꯁꯥꯐꯝ ꯀꯥꯗꯨꯗ ꯊꯋꯥꯏ ꯊꯥꯈꯤꯔꯝꯃꯤ꯫ ꯅꯣꯡꯉꯥꯜꯂꯛꯄꯗꯗꯤ ꯃꯆꯦꯅ ꯊꯣꯡ ꯍꯥꯡꯂꯒ ꯌꯦꯡꯂꯨꯕꯗ ꯊꯣꯏꯅꯨ ꯑꯗꯨ ꯁꯤꯔꯒ ꯂꯩꯔꯝꯕ ꯊꯦꯡꯅꯔꯝꯃꯤ꯫ ꯑꯗꯨꯅ ꯃꯆꯦꯅ ꯃꯃꯥꯒ ꯆꯤꯡꯂꯦꯝꯕꯒꯗ ꯍꯥꯏꯗꯨꯅ ꯂꯩꯀꯥꯏ ꯃꯤ ꯀꯅꯥ ꯑꯃꯗ ꯈꯪꯍꯟꯗꯅ ꯂꯥꯏꯙꯤ ꯁꯥꯐꯝ ꯀꯥ ꯑꯗꯨꯃꯛꯇꯗ ꯇꯧꯗꯨꯅ ꯊꯣꯏꯅꯨꯕꯨ ꯐꯨꯝꯖꯤꯜꯂꯝꯃꯤ꯫ ꯑꯗꯨꯒ ꯂꯩꯀꯥꯏ ꯃꯃꯥꯡꯗꯅ ꯊꯣꯏꯅꯨꯅ ꯌꯨꯝꯗꯒꯤ ꯁꯦꯟꯒ ꯁꯅꯥꯒ ꯄꯨꯔꯒ ꯅꯨꯄꯥ ꯑꯇꯣꯞꯄ ꯑꯃꯒ ꯆꯦꯟꯈ꯭ꯔꯦ ꯍꯥꯏꯅ ꯁꯟꯗꯣꯛꯂꯝꯃꯤ꯫ ꯃꯣꯏꯅ ꯐꯅ ꯊꯣꯏꯅꯨꯒꯤ ꯃꯔꯝꯗ ꯐꯠꯇꯕ ꯋꯥ ꯀꯌꯥ ꯑꯃ ꯁꯟꯗꯣꯛꯂꯕꯁꯨ ꯂꯩꯀꯥꯏꯒꯤ ꯃꯤ ꯑꯃꯠꯇꯅ ꯊꯥꯖꯔꯝꯗꯦ꯫ ꯊꯥꯖꯗ꯭ꯔꯕꯁꯨ ꯊꯣꯏꯅꯨꯒꯤꯗꯃꯛꯇ ꯀꯅꯥꯃꯠꯇꯅ ꯃꯇꯦꯡ ꯄꯥꯡꯕꯁꯨ ꯉꯝꯂꯝꯗꯦ꯫ ꯑꯁꯤꯒꯤ ꯃꯇꯨꯡꯗꯗꯤ ꯆꯤꯡꯂꯦꯝꯕ ꯇꯥꯃꯨ ꯍꯥꯏꯔꯤꯕꯤ ꯅꯨꯄꯤ ꯑꯗꯨꯒ ꯑꯃꯨꯛ ꯍꯟꯅ ꯂꯨꯍꯣꯡꯗꯨꯅ ꯂꯩꯃꯤꯟꯅꯔꯝꯃꯤ꯫ ꯑꯗꯨꯅ ꯍꯧꯖꯤꯛꯇꯤ ꯇꯥꯃꯨ ꯂꯧꯕꯗꯒꯤ ꯂꯧ ꯎꯅꯕꯁꯨ ꯐꯧ ꯁꯪꯕꯥꯏ ꯃꯌꯥꯝ ꯑꯃꯁꯨ ꯎꯠꯂꯛꯄꯅ ꯆꯤꯡꯂꯦꯝꯕꯒ ꯃꯃꯥꯒ ꯃꯆꯦꯒꯗꯣ ꯌꯥꯝꯅ ꯅꯨꯡꯉꯥꯏꯅ ꯂꯩꯔꯝꯃꯤ꯫ ꯑꯗꯨꯕꯨ ꯆꯤꯡꯂꯦꯝꯕ ꯑꯃꯨꯛ ꯑꯃꯨꯛꯇꯤ ꯊꯣꯏꯅꯨꯕꯨ ꯅꯤꯡꯁꯤꯡꯗꯨꯅ ꯍꯦꯛ ꯍꯦꯛ ꯀꯞꯂꯝꯃꯤ꯫ ꯑꯗꯨꯅ ꯃꯇꯝ ꯄꯨꯝꯕꯗ ꯃꯃꯥꯅ ꯑꯃꯥꯏꯕꯤ ꯑꯃꯨꯔꯩꯒ ꯇꯥꯟꯅꯗꯨꯅ ꯆꯤꯡꯂꯦꯝꯕꯕꯨ ꯃꯍꯩ ꯇꯧꯗꯨꯅ ꯊꯣꯏꯅꯨꯒꯤ ꯋꯥꯈꯜ ꯀꯥꯎꯅꯕꯁꯨ ꯍꯣꯠꯅꯔꯝꯃꯤ꯫ ꯑꯗꯨꯕꯨ ꯅꯣꯡꯃꯗꯤ ꯇꯃꯨꯕꯤꯅ, "ꯏꯃꯥ, ꯀꯔꯤꯒꯤꯅꯣ ꯁꯤꯒꯤ ꯀꯥꯁꯦ ꯑꯩꯅ ꯍꯦꯛ ꯌꯨꯝꯁꯤꯗ ꯂꯥꯛꯄꯗꯒꯤ ꯄꯣꯅꯥ ꯆꯦꯠꯅ ꯂꯣꯜꯂꯒ ꯑꯗꯨꯝ ꯊꯝꯂꯤꯁꯤꯕꯣ?" "ꯀꯔꯤꯒꯤꯅꯣ ꯃꯥꯅ ꯀꯥꯁꯤꯒꯤ ꯃꯔꯝꯗ ꯍꯪꯂꯛꯏꯁꯤꯅ?" "ꯑꯗꯨꯕꯨꯔꯣ, ꯅꯆꯦ ꯊꯣꯏꯅꯨꯅ ꯂꯥꯏꯙꯤ ꯁꯥꯔꯝꯕ ꯀꯥ ꯑꯣꯏꯔꯝꯕꯩꯅꯤ꯫ ꯃꯥꯅ ꯅꯨꯄꯥ ꯑꯃꯒ ꯍꯦꯛ ꯆꯦꯟꯈꯤꯕꯗꯒꯤ ꯀꯥꯁꯦ ꯏꯃꯥꯅ ꯄꯣꯅꯥ ꯆꯦꯠꯅ ꯂꯣꯟꯁꯤꯜꯂꯒ ꯑꯗꯨꯝ ꯊꯝꯂꯕꯅꯤ꯫ ꯃꯅꯨꯡꯗꯣ ꯃꯣꯠꯁꯨ ꯌꯥꯝꯅ ꯃꯣꯠꯄ ꯑꯗꯨꯒꯤꯅꯤꯗ꯫" "ꯑꯣꯍꯣ, ꯑꯣꯛꯇꯕꯤ ꯃꯥꯅ ꯂꯥꯏꯙꯤ ꯁꯥꯔ ꯁꯥꯔꯒ ꯌꯣꯜꯂꯝꯂꯤꯕ ꯀꯥꯁꯤꯗꯤ ꯁꯤꯒꯤ ꯀꯥꯁꯤ ꯑꯣꯏꯔꯦ꯫ ꯑꯗꯣ ꯏꯃꯥ, ꯃꯅꯨꯡꯗ ꯍꯧꯖꯤꯛꯁꯨ ꯂꯥꯏꯙꯤ ꯂꯩꯔꯤꯕꯣ? ꯃꯥꯅ ꯁꯥꯕ ꯂꯥꯏꯙꯤꯁꯦ ꯐꯖꯕꯗ ꯃꯃꯤꯡꯗꯤ ꯆꯠꯄꯅꯤꯅꯦ꯫" "ꯈꯔꯕꯨꯗꯤ ꯂꯩꯈꯤꯕꯅꯤ꯫ ꯍꯧꯖꯤꯛꯄꯨꯗꯤ ꯎꯆꯤꯅ ꯀꯩꯅ ꯆꯥꯗꯅ ꯂꯣꯏꯅ ꯄꯠꯂꯝꯃꯅꯤꯗ꯫ ꯑꯗꯣ ꯏꯃꯧꯕꯨ ꯆꯥꯛ ꯂꯣꯏꯈ꯭ꯔꯕꯔꯣ? ꯀꯔꯤ ꯍꯦꯟꯖꯥꯡ ꯊꯣꯡꯂꯒꯦ? ꯏꯃꯥꯗꯤ ꯉꯔꯥꯡ ꯀꯣꯟ ꯃꯌꯥꯝ ꯑꯃ ꯐꯦꯡꯕꯩꯔꯥ ꯈꯪꯗꯦ, ꯆꯥꯛ ꯂꯥꯝꯕꯅ ꯂꯣꯏꯔꯦꯍꯦ꯫ ꯑꯗꯨꯒꯅꯦ, ꯏꯃꯧ ꯅꯨꯄꯤꯅ ꯆꯥꯛ ꯊꯣꯡꯕꯁꯦ ꯑꯣꯟꯊꯣꯛꯅ ꯀꯣꯟ ꯌꯥꯝꯅ ꯃꯥꯡꯈ꯭ꯔꯦꯍꯦ꯫" "ꯑꯩꯅ ꯆꯥꯛ ꯊꯣꯡꯕꯁꯦ ꯀꯣꯟ ꯌꯥꯝꯅ ꯃꯥꯡꯉꯦꯕ?" "ꯍꯣꯏ, ꯑꯗꯣ ꯀꯩꯁꯨ ꯀꯥꯏꯗꯦꯗ꯫ ꯏꯃꯥꯅꯅꯦ ꯐꯦꯡꯇꯠꯂꯒ ꯂꯣꯏꯔꯦ꯫ ꯑꯗꯣ ꯆꯥꯛꯇꯣ ꯂꯣꯏꯔꯕꯗꯤ ꯊꯤꯗꯣꯛꯂꯨꯔꯣ ꯆꯥꯔꯁꯤꯗꯅ꯫" "ꯑꯩꯗꯤ ꯀꯩꯒꯤ ꯆꯥꯛ ꯊꯣꯡꯗꯣꯏꯅꯣ ꯏꯃꯥ? ꯉꯁꯤꯗꯒꯤ ꯏꯅꯝꯃ ꯑꯃꯨꯛ ꯊꯣꯡꯍꯜꯂꯨ꯫ ꯃꯥꯅ ꯐꯝꯆꯥ ꯆꯥꯔꯒ ꯂꯩꯀꯥꯏ ꯀꯣꯏꯗꯅ ꯂꯩꯒꯦꯕ꯫ ꯑꯗꯨꯒ ꯑꯩꯅ ꯆꯥꯛ ꯁꯨꯝ ꯊꯣꯡꯉꯣꯗꯤ ꯌꯥꯔꯣꯏ꯫ ꯅꯠꯇ꯭ꯔꯒ ꯏꯅꯝꯃꯗꯣ ꯅꯨꯄꯥ ꯃꯌꯨꯝꯗ ꯊꯤꯟꯗꯣꯛꯈꯣ, ꯅꯠꯇ꯭ꯔꯒ ꯇꯣꯉꯥꯟꯅ ꯄꯤꯖꯈ꯭ꯔꯣ꯫" ꯏꯁ, ꯁꯤꯗꯤ ꯃꯇꯥ ꯑꯃꯅꯤꯅ꯫ ꯉꯍꯥꯟꯈꯩꯗꯤ ꯌꯥꯝ ꯏꯪ ꯇꯞꯄ ꯃꯥꯜꯂꯝꯂꯒ꯫ "ꯏꯃꯥꯁꯨ ꯑꯩꯅ ꯍꯥꯏꯕꯁꯤ ꯌꯥꯗ꯭ꯔꯕꯗꯤ ꯑꯩ ꯏꯄꯥꯝꯗ ꯍꯟꯖꯈ꯭ꯔꯒꯦ꯫ ꯑꯩꯒꯤ ꯏꯄꯥꯝꯗꯒꯤ ꯍꯥꯞꯄꯤꯔꯛꯄ ꯂꯧꯐꯝꯁꯨ ꯀꯣꯠꯇ ꯌꯥꯎꯔꯤꯕ ꯐꯧ ꯕꯣꯔꯥ ꯃꯌꯥꯝꯁꯤꯁꯨ ꯄꯨꯔꯒ꯫" "ꯑꯍꯥ, ꯉꯥꯏꯈꯣ, ꯉꯥꯏꯈꯣ꯫ ꯑꯃꯨꯛꯇ ꯁꯥꯎꯈꯤꯅꯨꯀꯣ, ꯏꯃꯧ ꯅꯨꯄꯤ ꯅꯨꯡꯁꯤꯕꯤ꯫ ꯏꯃꯧ ꯁꯥꯎꯕ ꯌꯥꯗꯦꯀꯣ꯫ ꯏꯃꯧꯗꯤ ꯁꯅꯥꯅꯤ꯫ ꯁꯅꯥꯕꯨ ꯀꯔꯤꯒꯤ ꯅꯨꯡꯇꯤꯒꯤ ꯆꯥꯛ ꯊꯣꯡꯍꯟꯗꯧꯔꯤꯕꯅꯣ? ꯅꯅꯝꯃ ꯅꯠꯇ꯭ꯔꯒ ꯅꯃꯥ ꯑꯩ ꯂꯩꯔꯤꯕꯁꯤꯗꯤ꯫ ꯏꯃꯥ ꯊꯣꯡꯒꯦ꯫ ꯍꯥꯏꯌꯨ꯫ ꯏꯃꯧ ꯀꯔꯤ ꯍꯦꯟꯖꯥꯡ ꯆꯥꯅꯤꯡꯒꯦꯗꯣ ꯏꯃꯥꯗ ꯍꯥꯏꯌꯨ꯫ ꯉꯥ ꯊꯣꯡꯁꯤꯔꯥ? ꯏꯃꯥ ꯀꯩꯊꯦꯜꯗꯒꯤ ꯉꯥ ꯂꯩꯔꯨꯒꯦꯀꯣ꯫" ꯇꯥꯃꯣ, ꯑꯩ ꯀꯅꯥꯅꯣ ꯈꯪꯗ꯭ꯔꯤ꯫ ꯑꯩꯁꯦ ꯅꯨꯄꯤ ꯑꯣꯏꯅ ꯏꯃꯥꯅ ꯄꯣꯛꯂꯛꯂꯕꯁꯨ ꯅꯨꯄꯥ ꯁꯥꯕ ꯌꯥꯕ ꯁꯥꯔꯝꯂꯒ ꯑꯣꯏꯔꯔꯣꯏ, ꯀꯥꯟꯅꯔꯔꯣꯏ꯫ ꯑꯩꯅ ꯐꯅ ꯅꯨꯄꯥ ꯁꯥꯔꯁꯨ ꯌꯥꯔꯔꯣꯏ ꯈꯪꯂꯛꯇꯅ ꯌꯨꯝ ꯄꯥꯜꯂꯛꯄꯅꯦ ꯀꯥꯏꯁꯦ ꯅꯣꯏ ꯈꯪꯗ꯭ꯔꯤ꯫ ꯃꯈꯣꯟꯅꯤꯅ ꯈꯣꯡꯕꯥꯜ ꯍꯪꯉꯣꯏꯅ ꯅꯣꯡ ꯇꯥꯔꯝꯗꯥꯏꯗ ꯈꯣꯡꯕ ꯃꯈꯣꯜ ꯍꯦꯛ ꯃꯥꯜꯂꯗꯅ꯫ ꯑꯁꯨꯃꯥꯏꯅ ꯁꯨꯝꯒ ꯇꯧꯔꯛꯂꯕꯗꯤ ꯐꯔꯛ ꯇꯥꯅꯤ꯫ ꯑꯗꯨꯅ ꯃꯥꯒꯤ ꯃꯃꯤꯡꯗ ꯂꯩꯔꯤꯕ ꯂꯧꯁꯤꯡꯁꯦ ꯏꯆꯥ ꯆꯤꯡꯂꯦꯝꯕꯒꯤ ꯃꯤꯡꯗ ꯌꯥꯝ ꯊꯨꯅ ꯑꯣꯟꯁꯤꯜꯍꯟꯗꯕ ꯌꯥꯗ꯭ꯔꯦ꯫ ꯂꯧꯁꯤꯡ ꯑꯗꯨꯕꯨ ꯑꯩꯈꯣꯏꯅ ꯑꯣꯏꯍꯧꯔꯕꯗꯤ ꯃꯗꯨꯒꯤ ꯃꯇꯨꯡ ꯇꯥꯕꯗꯤ ꯊꯣꯛꯑꯕ ꯑꯃ ꯃꯥꯏꯅ ꯂꯥꯛꯆꯔꯁꯅꯤ꯫ ꯑꯗꯨꯕꯨ ꯑꯣꯏꯗ꯭ꯔꯤꯕ ꯐꯥꯎꯕꯗꯤ ꯃꯥꯅ ꯍꯥꯏꯕ ꯌꯥꯔꯒ ꯈꯔ ꯊꯦꯝ ꯇꯥꯔꯦꯗꯅ꯫ ꯑꯗꯨꯒ ꯑꯩꯅ ꯉꯥ ꯂꯩꯔꯨꯒꯦꯅ ꯀꯩꯊꯦꯜꯗ ꯆꯠꯂꯤꯕ ꯑꯁꯤꯕꯨ ꯁꯦꯟꯕꯨ ꯑꯃꯠꯇ ꯌꯥꯎꯔꯛꯇꯦꯅꯦ꯫ ꯍꯣꯏꯗ, ꯁꯣꯠꯂꯒ ꯂꯣꯏꯔꯦ꯫ ꯑꯩꯒꯤ ꯑꯃꯗꯤ ꯂꯩꯕꯅꯤ꯫ ꯄꯣꯠ ꯍꯥꯟꯅ ꯂꯧꯔꯒ ꯀꯣꯟꯅ ꯁꯦꯟ ꯌꯥꯎꯗ꯭ꯔꯦ, ꯁꯣꯠꯂꯦ ꯍꯥꯏꯔꯒ ꯆꯦꯜꯂꯛꯄꯤꯗꯣ꯫ ꯃꯃꯥꯗꯨꯅ ꯆꯠꯈꯤꯕꯒ ꯇꯥꯃꯣꯅ ꯂꯥꯏꯙꯤ ꯁꯥꯔꯝꯕ ꯀꯥ ꯑꯗꯨ ꯆꯪꯗꯨꯅ ꯌꯦꯡꯅꯤꯡꯕꯅ ꯂꯣꯏꯔꯝꯃꯤ꯫ ꯑꯗꯨꯅ ꯇꯥꯃꯣꯅ ꯆꯦꯠꯅ ꯂꯣꯜꯂꯤꯕ ꯄꯣꯅꯥ ꯑꯗꯨ ꯅꯝꯗꯅ ꯍꯥꯡꯇꯣꯛꯂꯝꯃꯤ꯫ ꯑꯗꯨꯒ ꯃꯅꯨꯡꯗ ꯆꯪꯗꯨꯅ ꯌꯦꯡꯂꯝꯃꯤ꯫ ꯀꯔꯤꯅꯣꯅꯦ? ꯏꯃꯥꯅꯗꯤ ꯀꯥ ꯑꯁꯦ ꯈꯨꯃꯣꯠ ꯆꯥꯗꯦ, ꯂꯥꯏꯙꯤꯁꯤꯡꯁꯨ ꯎꯆꯤꯅ ꯀꯩꯅ ꯆꯤꯛꯇꯅ ꯂꯣꯏꯅ ꯄꯠꯂꯝꯃꯅꯤ ꯀꯥꯏꯅ ꯍꯥꯏꯔꯒ ꯀꯥꯁꯨ ꯃꯣꯠꯇꯦ, ꯈꯨꯅꯥꯜ ꯑꯃ ꯆꯥꯗꯦ꯫ ꯋꯥꯏꯒꯁꯦ ꯉꯁꯤ ꯑꯌꯨꯛꯇ ꯇꯩꯈꯤꯕꯒ ꯃꯥꯜꯂꯒ ꯂꯩꯔꯝꯃꯤ꯫ ꯑꯗꯨꯒ ꯂꯥꯏꯙꯤꯁꯨ ꯃꯌꯥꯝ ꯑꯃ ꯂꯩꯔꯤꯕ, ꯑꯗꯨꯁꯨ ꯑꯍꯟꯕ ꯉꯥꯛꯇ꯫ ꯏꯃꯥꯒ ꯏꯆꯦꯒꯁꯦ ꯃꯕꯨꯛꯇꯤ ꯐꯠꯇꯕꯖꯥꯠꯅꯤ꯫ ꯃꯣꯏ ꯂꯥꯛꯇ꯭ꯔꯤꯉꯩꯁꯤꯗ ꯂꯥꯏꯙꯤ ꯐꯖꯕ ꯑꯃꯠꯇ ꯂꯧꯊꯣꯛꯍꯧꯒꯦ, ꯑꯩꯒꯤ ꯐꯃꯨꯡꯗ ꯊꯝꯅꯕ꯫ ꯁꯤ ꯑꯣꯏꯅ ꯂꯧꯔꯒꯦ꯫ ꯁꯤꯒꯤ ꯂꯥꯏꯙꯤꯁꯤꯃꯗꯤ ꯊꯋꯥꯏ ꯄꯥꯟꯕ ꯃꯤꯒꯕꯨ ꯃꯁꯛ ꯆꯞ ꯃꯥꯟꯅꯩ꯫ ꯇꯥꯃꯣꯅ ꯊꯣꯏꯅꯨ ꯐꯨꯝꯕ ꯀꯥꯗꯨ ꯍꯥꯡꯗꯣꯛꯇꯨꯅ ꯂꯥꯏꯙꯤ ꯑꯃ ꯂꯧꯊꯣꯛꯂꯒ ꯀꯥ ꯑꯗꯨ ꯑꯃꯨꯛ ꯄꯣꯅꯥ ꯂꯣꯟꯁꯤꯟꯗꯨꯅ ꯃꯥꯒꯤ ꯀꯥꯗ ꯆꯪꯂꯝꯃꯤ꯫ ꯑꯗꯨꯒ ꯐꯃꯨꯡꯒꯤ ꯀꯥꯆꯤꯜꯗ ꯉꯥꯗꯨꯅ ꯊꯝꯂꯝꯃꯤ꯫ ꯑꯣꯛꯇꯕꯤꯗꯨꯅ ꯁꯥꯔꯝꯕ ꯂꯥꯏꯙꯤꯁꯤꯗꯤ ꯑꯣꯟꯊꯣꯛꯅ ꯐꯖꯈ꯭ꯔꯦꯍꯦ꯫ ꯍꯦꯛ ꯌꯦꯡꯕꯗ ꯀꯩꯅꯣꯝꯃ ꯐꯥꯎꯏꯅꯦ ꯏꯁꯥꯗ꯫ ꯑꯗꯨꯗꯤ ꯑꯩ ꯆꯤꯡꯂꯦꯝꯕꯅ ꯂꯧꯕꯨꯛꯇꯒꯤ ꯀꯥꯔꯛꯇ꯭ꯔꯤꯉꯩꯗ ꯏꯔꯨꯖꯊꯣꯛꯂꯒ ꯀꯦꯔꯒ ꯂꯩꯔꯒꯦ꯫ ꯀꯅꯥꯅꯣ ꯆꯥꯛꯁꯪꯗ ꯑꯍꯧꯕ ꯃꯈꯣꯜ ꯑꯃ ꯇꯥꯔꯤꯁꯤꯅ? ꯁꯣꯏꯗꯅ ꯏꯅꯝꯃꯒꯤ ꯃꯆꯥ ꯑꯅꯤꯗꯣ ꯁꯣꯏꯗꯅ ꯑꯣꯏꯔꯝꯒꯅꯤ꯫ ꯑꯩꯒꯤ ꯏꯄꯥꯝꯗꯒꯤ ꯎꯠꯂꯛꯄ ꯀꯣꯜ ꯂꯤꯛꯀꯁꯦ ꯄꯨꯊꯣꯛꯂꯒ ꯁꯥꯟꯅꯔꯝꯃꯗꯤ ꯑꯩꯅ ꯀꯩꯗꯧꯕ ꯌꯦꯡꯉꯨ ꯅꯣꯏ? ꯀꯩꯅꯣ, ꯆꯥꯛꯁꯪꯗꯤ ꯄꯣꯅꯥ ꯊꯥꯏꯅ꯫ ꯍꯧꯗꯣꯡ ꯑꯃꯨꯕꯤꯗꯣ ꯁꯣꯏꯗꯅ ꯑꯣꯏꯔꯝꯒꯅꯤ꯫ ꯇꯥꯃꯣꯅ ꯆꯥꯛꯁꯪꯗ ꯆꯪꯗꯨꯅ ꯌꯦꯡꯂꯨꯕꯗꯗꯤ ꯀꯣꯜ ꯂꯤꯛ ꯑꯃꯠꯇ ꯆꯥꯏꯗꯅ ꯅꯤꯡꯈꯥꯏꯗꯕꯤꯗ ꯂꯩꯔꯝꯃꯤ꯫ ꯃꯗꯨ ꯎꯕꯗ ꯇꯥꯃꯨꯗꯨ ꯄꯨꯡꯉꯛ ꯉꯛꯈ꯭ꯔꯦ꯫ ꯑꯗꯨꯕꯨ ꯇꯥꯃꯨ ꯀꯤꯕꯗꯤ ꯐꯥꯎꯔꯝꯗꯦ꯫ ꯑꯗꯨꯅ ꯇꯥꯃꯨ ꯆꯥꯛꯁꯪꯗꯒꯤ ꯑꯃꯨꯛ ꯊꯣꯛꯂꯛꯂꯝꯃꯤ꯫ ꯑꯗꯨꯒ ꯏꯔꯨꯖꯔꯝꯃꯤ꯫ ꯏꯔꯨꯖꯕ ꯂꯣꯏꯔꯒ ꯃꯥꯒꯤ ꯀꯥꯗ ꯆꯪꯂꯛꯄꯗꯗꯤ ꯉꯁꯥꯏꯒꯤ ꯂꯥꯏꯙꯤꯗꯣ ꯑꯃꯨꯛ ꯂꯩꯔꯝꯗ꯭ꯔꯦ꯫ ꯇꯥꯃꯨꯅ ꯂꯥꯏꯙꯤ ꯑꯗꯨꯕꯨ ꯀꯣꯏꯊꯤ ꯊꯤꯔꯤꯉꯩꯗ ꯆꯥꯛꯁꯪꯗ ꯑꯃꯨꯛꯀ ꯀꯣꯜ ꯂꯤꯛ ꯂꯪꯈꯥꯏꯕꯒꯤ ꯃꯈꯣꯜ ꯑꯃꯨꯛ ꯇꯥꯔꯝꯃꯤ꯫ ꯑꯗꯨꯅ ꯇꯥꯃꯨ ꯆꯥꯛꯁꯪꯗ ꯑꯃꯨꯛ ꯆꯪꯂꯛꯂꯝꯃꯤ꯫ ꯇꯥꯃꯨꯅ ꯆꯥꯛꯁꯪꯗ ꯍꯦꯛ ꯆꯪꯂꯛꯄꯒ ꯍꯥꯟꯅꯒꯨꯝꯅ ꯀꯔꯤꯃꯠꯇ ꯇꯧꯗꯅ ꯂꯩꯔꯝꯂꯕꯁꯨ, ꯂꯥꯏꯙꯤ ꯑꯗꯨꯗꯤ ꯆꯥꯛꯁꯪꯒꯤ ꯁꯒꯥꯏꯗ ꯇꯣꯡꯗꯨꯅ ꯍꯥꯏꯔꯒ ꯁꯥꯟꯅꯗꯨꯅ ꯂꯩꯔꯝꯃꯤ꯫ ꯃꯗꯨ ꯎꯕꯗ ꯇꯥꯃꯨ ꯃꯁꯝ ꯃꯅꯥꯗꯨ ꯆꯞ ꯌꯨꯡꯂꯝꯃꯤ꯫ "ꯑꯦ, ꯈꯪꯉꯤꯍꯦ! ꯀꯩꯅꯣ, ꯑꯩꯒꯤ ꯐꯃꯨꯡꯗ ꯊꯝꯂꯝꯕ ꯂꯥꯏꯙꯤꯁꯤꯕꯨ ꯆꯥꯛꯁꯪꯒꯤ ꯁꯒꯥꯏ ꯃꯊꯛ ꯑꯁꯤꯗ ꯇꯣꯡꯂꯒ ꯂꯩꯔꯝꯃꯤꯁꯤꯕꯨ ꯀꯅꯥꯅ ꯄꯨꯔꯒ ꯊꯝꯂꯝꯃꯤꯅꯣꯕ? ꯅꯠꯇ꯭ꯔꯒ ꯏꯃꯥ ꯍꯣꯏ, ꯏꯅꯝꯃ ꯍꯣꯏ ꯍꯜꯂꯛꯂꯕ꯭ꯔꯕ? ꯍꯜꯂꯛꯂꯕꯗꯤ ꯃꯣꯏ ꯂꯩꯐꯝ ꯊꯣꯛꯏꯅ꯫ ꯅꯠꯇ꯭ꯔꯒ ꯏꯅꯝꯃꯒꯤ ꯃꯆꯥ ꯑꯅꯤꯗꯨꯅ ꯑꯩꯉꯣꯟꯗ ꯂꯛꯅꯒꯦ ꯀꯥꯏꯅ ꯇꯧꯔꯤꯖꯥꯠꯂꯣ? ꯁꯣꯏꯗꯅ ꯑꯣꯏꯔꯝꯒꯅꯤ ꯈꯪꯉꯦ꯫ ꯑꯗꯨꯕꯨꯗꯤ ꯑꯩꯅ ꯍꯦꯛ ꯐꯥꯕꯗꯅꯦ, ꯃꯀꯣꯛ ꯑꯄꯥꯠꯄꯁꯤꯡꯗꯨꯗꯅꯦ ꯃꯣꯔꯣꯛ ꯅꯩꯁꯤꯟꯕ ꯍꯦꯛ ꯉꯝꯗ꯭ꯔꯕ ꯑꯩ ꯇꯥꯃꯨ ꯅꯠꯇꯦꯍꯦ꯫" ꯊꯣꯡꯒꯥꯜꯂꯣꯝꯗꯒꯤ ꯃꯃꯥꯒ ꯃꯅꯝꯃꯒꯗꯣ ꯑꯉꯥꯡ ꯑꯅꯤꯗꯨꯒ ꯆꯪꯂꯛꯄ ꯎꯕꯗ, ꯇꯥꯃꯨ ꯂꯥꯏꯙꯤ ꯑꯗꯨ ꯂꯧꯊꯗꯨꯅ ꯃꯥꯒꯤ ꯀꯥꯗ ꯄꯔꯞ ꯄꯔꯞ ꯆꯪꯂꯝꯃꯤ꯫ ꯑꯗꯨꯒ ꯂꯥꯏꯙꯤ ꯑꯗꯨ ꯑꯉꯥꯡ ꯑꯅꯤꯗꯨ ꯎꯗꯅꯕ ꯍꯥꯏꯗꯨꯅ ꯀꯥꯡꯈ ꯃꯈꯥꯗ ꯂꯣꯠꯁꯤꯜꯂꯝꯃꯤ꯫ ꯑꯗꯨꯕꯨ ꯅꯨꯃꯤꯗꯥꯡꯒꯤ ꯃꯇꯝ ꯍꯦꯛ ꯌꯧꯔꯛꯄꯒꯗꯤ ꯆꯤꯡꯂꯦꯝꯕꯒꯤ ꯌꯨꯝꯗꯨꯗ ꯍꯥꯟꯅꯒ ꯁꯨꯛꯃꯥꯟ ꯃꯥꯟꯅꯗꯕ ꯃꯑꯣꯡ ꯃꯇꯧ ꯀꯌꯥ ꯑꯃ ꯇꯧꯕ ꯍꯧꯔꯛꯂꯝꯃꯤ꯫ "ꯍꯥꯏ ꯏꯕꯦꯝꯃ, ꯏꯕꯦꯝꯃ, ꯅꯆꯥꯅꯨꯄꯥ ꯑꯅꯤꯗꯨꯔꯅꯦꯍꯦ ꯅꯨꯃꯤꯗꯥꯡꯁꯤꯗ ꯃꯅꯤꯡ ꯃꯌꯥꯗ ꯀꯣꯏꯆꯦꯟ ꯆꯦꯟꯗꯅ ꯁꯥꯟꯅꯔꯤꯕꯁꯤꯕꯣ? ꯃꯣꯏ ꯑꯅꯤꯅ ꯆꯦꯟꯕꯗ ꯆꯥꯛꯁꯪꯁꯤꯗ ꯑꯩ ꯆꯥꯛ ꯊꯣꯡꯐꯝ ꯂꯥꯛꯐꯝꯒ ꯑꯃꯠꯇ ꯈꯪꯗ꯭ꯔꯦꯃꯤ꯫" "ꯀꯔꯤꯅꯣ ꯏꯃꯥꯅ ꯍꯥꯏꯔꯤꯕꯗꯨꯕꯣ? ꯅꯁꯨ ꯑꯅꯤꯗꯤ ꯉꯁꯥꯏꯗꯒꯤ ꯑꯩꯒꯤ ꯐꯨꯔꯤ ꯈꯣꯠꯍꯜꯂꯤꯌꯦ꯫ ꯑꯩꯗꯤ ꯃꯅꯤꯡꯗ ꯆꯦꯜꯂꯤꯁꯦ ꯏꯃꯥꯔꯕꯣ? ꯍꯥꯏ ꯌꯥꯔꯤꯃꯨ! ꯏꯃꯥꯗꯤ ꯅꯨꯡꯗꯥꯡ ꯑꯁꯤꯗ ꯑꯉꯥꯡꯗꯧꯅ ꯃꯅꯤꯡꯗ ꯆꯦꯟꯕ ꯁꯥꯟꯅꯒꯗ꯭ꯔꯅꯦ?" "ꯑꯗꯨꯗꯤ ꯏꯁꯨ ꯑꯅꯤꯗꯨ ꯅꯠꯇ꯭ꯔꯕꯗꯤ ꯀꯅꯥꯒꯤ ꯑꯉꯥꯡꯁꯤꯡꯅꯣꯅꯦ ꯃꯅꯤꯡꯗ ꯆꯦꯜꯂꯤꯕꯁꯤꯅ? ꯍꯥꯏ ꯅꯄꯥ ꯊꯣꯔꯥꯏ ꯃꯆꯥ ꯁꯥ, ꯀꯅꯥ ꯀꯅꯥꯒꯤ ꯃꯆꯥꯅꯣꯅꯦꯍꯦ? ꯍꯥꯏ ꯆꯤꯡꯂꯦꯝꯕ, ꯅꯣꯏꯕꯨ ꯃꯄꯥꯟ ꯊꯣꯛꯂꯒ ꯑꯃꯨꯛꯇ ꯌꯦꯡꯉꯨꯅꯦꯍꯦ꯫" ꯇꯥꯃꯨꯅ, "ꯏꯃꯥ, ꯏꯅꯝꯃꯗ ꯍꯥꯏꯌꯨ ꯌꯥꯗ꯭ꯔꯣ? ꯃꯥꯅ ꯐꯨꯔꯤ ꯈꯣꯠꯍꯟꯗꯅ ꯂꯩꯔꯒ ꯑꯩꯈꯣꯏꯗ ꯍꯥꯏꯔꯛꯏꯗꯤ ꯀꯔꯤꯒꯤꯅꯣ?" "ꯏꯁ, ꯈꯣꯟꯗꯥꯁꯤꯗꯤ꯫ ꯍꯣꯏ, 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 ꯏꯃꯥ ꯌꯦꯡꯒꯦ, ꯏꯃꯥ ꯌꯦꯡꯒꯦ꯫" ꯃꯃꯥꯅ ꯃꯩꯍꯨꯝ ꯑꯃ ꯄꯥꯏꯗꯨꯅ ꯃꯅꯤꯡꯗ ꯆꯦꯟꯕ ꯁꯥꯟꯅꯔꯤꯕ ꯑꯗꯨ ꯀꯅꯥ ꯀꯅꯥꯒꯤ ꯑꯉꯥꯡꯅꯣ ꯍꯥꯏꯗꯨꯅ ꯌꯦꯡꯂꯨꯕ ꯃꯇꯝꯗꯗꯤ, ꯃꯃꯥ ꯑꯗꯨ ꯌꯥꯝ ꯀꯟꯅ ꯂꯥꯎꯔꯝꯂꯒ ꯇꯨꯃꯤꯟꯅ ꯂꯩꯈꯤꯔꯝꯃꯤ꯫ ꯃꯃꯥꯒꯤ ꯑꯀꯤꯕ ꯈꯣꯟꯖꯦꯜ ꯑꯗꯨꯗ ꯃꯆꯦꯒ ꯆꯤꯡꯂꯦꯝꯕꯒꯅ ꯆꯦꯟꯊꯣꯛꯇꯨꯅ ꯌꯦꯡꯂꯨꯕꯗꯗꯤ, ꯃꯃꯥ ꯑꯗꯣ ꯃꯅꯤꯡꯗ ꯋꯥꯟꯊꯔꯒ ꯂꯩꯔꯝꯃꯤ꯫ ꯃꯃꯥꯒꯤ ꯃꯇꯧ ꯑꯗꯨꯗ ꯆꯤꯡꯂꯦꯝꯕꯅ ꯃꯃꯥ ꯑꯗꯨ ꯊꯥꯡꯗꯨꯅ ꯏꯃꯨꯡꯗ ꯄꯨꯁꯤꯜꯂꯒ ꯏꯁꯤꯡ ꯆꯥꯏꯗꯨꯅ ꯍꯧꯗꯣꯛꯂꯝꯃꯤ꯫ ꯃꯃꯥꯗꯨꯅ ꯋꯥꯈꯜ ꯇꯥꯔꯛꯂꯒ ꯏꯄꯥ ꯄꯥꯈꯠꯅ ꯀꯣꯏꯂꯩ ꯂꯩꯅ ꯌꯦꯡꯗꯨꯅ ꯂꯩꯔꯝꯃꯤ꯫ "ꯏꯃꯥ, ꯏꯃꯥ, ꯀꯩꯗꯧꯔꯒꯦ ꯏꯃꯥꯅ ꯑꯗꯨꯛ ꯀꯟꯅ ꯂꯥꯎꯔꯝꯂꯒ ꯃꯅꯤꯡꯗ ꯋꯥꯟꯊꯔꯒ ꯂꯩꯔꯝꯂꯤꯗꯨꯕꯣ? ꯅꯠꯇꯦ, ꯃꯅꯤꯡꯗ ꯀꯅꯥ ꯂꯩꯔꯝꯒꯦꯕ?" ꯃꯆꯦꯅ, "ꯏꯃꯥ, ꯁꯥ ꯂꯩꯔꯝꯃꯤꯔꯣ?" "ꯏꯃꯥꯕꯨ ꯀꯔꯤ ꯍꯥꯏꯗꯣꯏꯅꯣ? ꯍꯥꯏꯔꯒ ꯅꯣꯏꯅ ꯊꯥꯖꯗꯧꯔꯤꯕ꯭ꯔꯥꯅꯦ?" "ꯀꯔꯤꯒꯤ ꯏꯃꯥꯅ ꯍꯥꯏꯕ ꯋꯥ ꯊꯥꯖꯔꯣꯏꯗꯧꯔꯤꯕꯅꯣ ꯏꯃꯥ? ꯍꯥꯏꯌꯨꯅꯦ ꯏꯃꯥ, ꯀꯔꯤꯒꯤꯅꯣꯕ ꯏꯃꯥꯅ ꯋꯥꯟꯊꯔꯤꯗꯣ?" ꯃꯆꯦꯅ, "ꯑꯩꯗꯤ ꯏꯃꯥꯅ ꯍꯥꯏꯕ ꯋꯥ ꯊꯥꯖꯕꯒꯤ ꯅꯠꯇ꯭ꯔꯣ ꯅꯨꯄꯥ ꯃꯌꯨꯝꯅ ꯐꯨꯔꯒ ꯇꯥꯜꯂꯛꯏꯗꯣ?" "ꯑꯗꯨꯕꯨꯔꯣ, ꯏꯃꯥꯅ ꯃꯅꯤꯡꯗ ꯆꯦꯜꯂꯒ ꯁꯥꯟꯅꯔꯤꯕ ꯑꯉꯥꯡꯁꯤꯡꯁꯦ ꯀꯅꯥ ꯀꯅꯥꯒꯤ ꯑꯉꯥꯡꯅꯣ ꯍꯥꯏꯗꯨꯅ ꯃꯩꯍꯨꯝ ꯄꯥꯏꯔꯒ ꯊꯣꯛꯂꯨꯕꯅꯦ꯫ ꯑꯗꯨꯒꯗꯤ..." "ꯑꯗꯨꯒꯗꯤ ꯀꯔꯤ ꯇꯧꯔꯕ ꯏꯃꯥ?" ꯃꯆꯦꯅ, "ꯀꯅꯥꯏ ꯑꯉꯥꯡꯁꯤꯡ ꯑꯣꯏꯔꯝꯃꯤꯅꯣꯕ?" "ꯑꯗꯨꯒꯗꯤ ꯊꯣꯏꯅꯨꯅ ꯁꯥꯔꯝꯕ ꯊꯣꯏꯅꯨꯒꯤ ꯀꯥꯗ ꯊꯝꯕ ꯂꯥꯏꯙꯤ ꯃꯌꯥꯝꯗꯣ ꯃꯅꯤꯡꯗ ꯃꯈꯨꯠ ꯄꯔꯦꯡ ꯄꯔꯦꯡ ꯁꯝꯅꯔꯒ ꯆꯦꯜꯂꯝꯃꯤꯅꯤ ꯍꯥꯏꯕ꯫ ꯑꯗꯨꯒ ꯏꯃꯥꯗ ꯂꯥꯏꯙꯤꯁꯤꯡ ꯑꯗꯨꯅ ꯄꯨꯂꯞ ꯌꯦꯡꯂꯒ ꯅꯣꯛꯁꯤꯜꯂꯛꯏꯕꯅꯦ꯫ ꯀꯤꯌꯦ, ꯀꯤꯌꯦ, ꯏꯃꯥ ꯀꯤꯌꯦ, ꯏꯃꯥ ꯀꯤꯌꯦ, ꯏꯃꯥ ꯀꯤ..." "ꯇꯥꯅꯤꯡꯗꯦꯗ ꯏꯃꯥ, ꯑꯣꯏꯔꯣꯏ ꯄꯥꯔꯣꯏꯗꯕ ꯋꯥꯊꯤ ꯋꯥꯔꯦꯝ꯫ ꯏꯃꯥꯅ ꯑꯗꯨꯃꯥꯏꯅ ꯍꯥꯏꯔꯗꯤ ꯑꯩꯒꯤ ꯇꯥꯃꯣꯅ ꯇꯥꯔꯒ ꯀꯔꯤꯅꯤ ꯍꯥꯏꯅ ꯈꯟꯈꯤꯅꯤ? ꯋꯥꯊꯤ ꯋꯥꯔꯦꯝ꯫" "ꯑꯁꯦꯡꯕꯅꯦ ꯏꯃꯥꯅ ꯍꯥꯏꯔꯤꯕꯁꯦ ꯆꯤꯡꯂꯦꯝꯕ꯫ ꯉꯥꯏꯈꯣ ꯏꯃꯥꯒꯤ ꯆꯤꯡꯂꯦꯝꯕ, ꯏꯃꯥꯅ ꯍꯥꯏꯔꯤꯕꯁꯦ ꯑꯁꯦꯡꯕꯅꯦ꯫ ꯏꯕꯦꯝꯃ, ꯅꯪꯗꯤ ꯊꯥꯖꯧꯅꯦꯍꯦ ꯏꯃꯥꯅ ꯍꯥꯏꯕ ꯋꯥꯁꯦ꯫" "ꯏꯃꯥꯅ ꯍꯥꯏꯕ ꯋꯥ ꯊꯥꯖꯕꯗꯩ ꯅꯠꯇ꯭ꯔꯣ ꯑꯩꯅ ꯃꯤꯒꯤ ꯅꯨꯡꯁꯤꯅꯅ ꯂꯩꯃꯤꯟꯅꯖꯔꯝꯕ ꯃꯃꯥ ꯃꯄꯥ ꯃꯆꯤꯟ ꯃꯅꯥꯎꯁꯤꯡꯗꯣ ꯑꯩꯅ ꯂꯣꯏꯅ ꯀꯥꯡꯈꯣꯡ ꯁꯥꯒꯩ ꯊꯨꯒꯥꯏꯔꯨꯏꯗꯣ? ꯑꯗꯨꯅ ꯍꯧꯖꯤꯛꯇꯤ ꯀꯔꯤ ꯁꯥꯔꯦ? ꯑꯩ ꯏꯄꯥꯝꯗ ꯍꯜꯂꯛꯂꯒ ꯏꯆꯥ ꯑꯄꯥꯠꯄ ꯑꯅꯤꯁꯤꯒ ꯂꯩꯔꯦꯗꯅ꯫" "ꯏꯕꯦꯝꯃ꯫" "ꯇꯥꯅꯤꯡꯗꯦ ꯏꯃꯥ, ꯏꯕꯦꯝꯃ ꯀꯥꯏꯅ ꯊꯦꯝꯂꯒ ꯑꯩꯉꯣꯟꯗ ꯆꯥꯛ ꯊꯣꯡꯍꯟꯅꯕ ꯈꯗ꯭ꯔꯛꯀ ꯇꯧꯔꯛꯑꯅꯨ꯫ ꯑꯩ ꯆꯪꯉꯦ ꯀꯥꯗ꯫" "ꯑꯩꯒꯤ ꯋꯥꯁꯦ ꯏꯆꯥ ꯑꯅꯤꯅ ꯐꯥꯎꯕ ꯊꯥꯖꯕꯤꯗ꯭ꯔꯕꯗꯤ ꯀꯅꯥꯅ ꯑꯩꯒꯤ ꯋꯥꯁꯤꯗꯤ ꯊꯥꯖꯕꯤꯗꯣꯏꯕ? ꯑꯗꯣ ꯏꯕꯦꯝꯃ, ꯏꯃꯥꯒꯤ ꯋꯥ ꯊꯥꯖꯗ꯭ꯔꯕꯁꯨ ꯏꯃꯥ ꯆꯥꯛ ꯊꯣꯡꯒꯦ ꯁꯪꯕꯤꯔꯨ ꯂꯥꯎꯅꯦ꯫ ꯏꯃꯥ ꯀꯤꯕꯅ ꯌꯥꯗ꯭ꯔꯦꯅꯦ꯫ ꯌꯦꯡꯉꯨꯅꯦ, ꯇꯥꯅ ꯇꯥꯅ ꯈꯨꯝꯂꯛꯇꯦꯅꯦ꯫ ꯆꯥꯛ ꯂꯣꯏꯔꯦ ꯍꯥꯏꯔꯕꯗꯤ ꯆꯦꯟꯁꯤꯜꯂꯛꯀꯅꯤꯅꯦ꯫ ꯀꯃꯥꯏ ꯇꯧꯅꯤ ꯑꯩꯗꯤ? ꯀꯤꯕꯅꯁꯨ ꯌꯥꯗ꯭ꯔꯦꯃꯤ꯫ ꯃꯆꯥꯈꯩꯅ ꯃꯃꯥꯒꯤ ꯋꯥ ꯊꯥꯖꯗꯕ ꯃꯥꯒꯤ ꯃꯥꯒꯤ ꯀꯥꯗ ꯆꯪꯅꯈꯤꯕꯒ ꯃꯃꯥꯗꯨ ꯌꯥꯝꯅ ꯀꯤꯅ ꯀꯤꯅ ꯆꯥꯛꯁꯪꯗ ꯆꯥꯛ ꯊꯣꯡꯂꯝꯃꯤ꯫ ꯑꯗꯨꯒ ꯆꯥꯛ ꯂꯣꯏꯗꯨꯅ ꯆꯥꯛ ꯑꯃꯨꯛ ꯆꯥꯅꯔꯒ ꯃꯥꯒꯤ ꯃꯥꯒꯤ ꯀꯥꯗ ꯆꯪꯅꯗꯨꯅ ꯇꯨꯝꯅꯔꯝꯃꯤ꯫ ꯑꯗꯨꯕꯨ ꯉꯁꯥꯏꯒꯤ ꯇꯥꯃꯨꯅ ꯀꯥꯡꯈꯗ ꯊꯝꯈꯤꯕ ꯂꯥꯏꯙꯤ ꯑꯗꯨꯗꯤ ꯀꯥꯡꯈꯗꯒꯤ ꯇꯞꯅ ꯊꯣꯛꯂꯛꯂꯒ ꯆꯤꯡꯂꯦꯝꯕꯒꯤ ꯐꯃꯨꯡꯗ ꯀꯥꯈꯠꯂꯛꯂꯝꯃꯤ꯫ ꯑꯗꯨꯒ ꯆꯤꯡꯂꯦꯝꯕꯒꯤ ꯃꯕꯨꯛꯇ ꯐꯝꯗꯨꯅ ꯆꯤꯡꯂꯦꯝꯕꯗ ꯅꯣꯛꯇꯨꯅ ꯃꯨꯟꯅ ꯌꯦꯡꯗꯨꯅ ꯂꯩꯔꯝꯃꯤ꯫ ꯑꯗꯨꯒ ꯂꯥꯏꯙꯤ ꯑꯗꯨꯅ ꯇꯞꯅ ꯆꯤꯡꯂꯦꯝꯕꯗ, "ꯏꯕꯨꯡ, ꯏꯕꯨꯡ, ꯃꯤꯠ ꯄꯥꯡꯉꯣ꯫ ꯇꯨ, ꯑꯩ ꯂꯥꯛꯏ꯫ ꯅꯪꯒꯤ ꯊꯣꯏꯅꯨ ꯂꯥꯛꯏ, ꯏꯕꯨꯡ꯫ ꯑꯣꯟꯊꯣꯛꯅ ꯅꯨꯡꯁꯤꯅ ꯇꯨꯝꯃꯤꯗꯀꯣ, ꯏꯕꯨꯡ ꯅꯪꯁꯦ꯫ ꯅꯨꯡꯁꯤ ꯏꯃꯟꯗꯅ ꯅꯈꯧꯔꯤꯁꯦ ꯃꯦꯠꯊꯠꯅꯤꯡꯕ ꯑꯃ ꯐꯥꯎꯏꯍꯦ꯫" ꯆꯤꯡꯂꯦꯝꯕ ꯃꯥꯒꯤ ꯃꯕꯨꯛꯇ ꯂꯥꯏꯙꯤꯗꯨꯅ ꯐꯝꯂꯒ ꯁꯨꯝ ꯂꯦꯡꯕꯗꯨꯗ ꯆꯤꯡꯂꯦꯝꯕ ꯃꯤꯀꯞ ꯊꯣꯛꯂꯛꯂꯝꯃꯤ꯫ ꯑꯗꯨꯒ ꯌꯦꯡꯂꯨꯕꯗꯗꯤ ꯂꯥꯏꯙꯤꯗꯨꯅ ꯅꯣꯛꯃꯤ ꯅꯣꯛꯃꯤ ꯐꯝꯂꯒ ꯂꯩꯔꯝꯕꯗꯨ ꯎꯕꯗ ꯆꯤꯡꯂꯦꯝꯕ ꯀꯟꯅ ꯂꯥꯎꯔꯛꯂꯝꯃꯤ꯫ ꯆꯤꯡꯂꯦꯝꯕꯅ ꯂꯥꯎꯕꯗꯨꯗ ꯇꯥꯃꯨ ꯃꯤꯀꯞ ꯈꯪꯊꯣꯛ ꯊꯣꯛꯇꯨꯅ ꯆꯤꯡꯂꯦꯝꯕꯗ ꯀꯩꯗꯧꯔꯦ ꯍꯥꯏꯅ ꯍꯪꯂꯝꯃꯤ꯫ ꯃꯗꯨꯗ ꯆꯤꯡꯂꯦꯝꯕꯅ ꯏꯄꯥ ꯄꯥꯈꯠꯅ ꯂꯥꯏꯙꯤꯗꯨꯒꯤ ꯋꯥ ꯑꯗꯨ ꯇꯥꯃꯨꯗ ꯇꯝꯂꯝꯃꯤ꯫ ꯆꯤꯡꯂꯦꯝꯕꯒꯤ ꯋꯥ ꯑꯗꯨ ꯇꯥꯕꯗ ꯇꯥꯃꯨ ꯀꯟꯅ ꯅꯣꯛꯂꯝꯃꯤ꯫ "ꯅꯣꯏ ꯅꯃꯥ ꯅꯆꯥꯒꯤ ꯋꯥꯁꯤꯗꯤ ꯏꯄꯥꯝꯗꯒ ꯇꯝꯂꯕꯗꯤ ꯅꯣꯛꯄꯗ ꯅꯣꯛꯄꯗ ꯂꯣꯏꯅ ꯋꯥꯟꯊꯔꯅꯤ꯫ ꯍꯥꯏꯒꯨꯝꯗꯅ ꯑꯩ ꯍꯌꯦꯡ ꯏꯄꯥꯝꯗ ꯆꯠꯂꯒ ꯇꯝꯕꯨ ꯇꯝꯂꯨꯒꯦꯍꯦ꯫ ꯑꯗꯨꯒ ꯅꯪꯗꯤ ꯂꯥꯛꯄ ꯌꯥꯔꯣꯏꯀꯣ, ꯅꯃꯥꯒ ꯑꯗꯨꯝ ꯂꯩꯍꯧ꯫" ꯑꯩꯅ ꯑꯁꯨꯛ ꯀꯤꯅ ꯇꯝꯂꯤꯕ ꯋꯥꯁꯤꯕꯨ ꯃꯥꯅ ꯀꯟꯅ ꯅꯣꯛꯇꯨꯅ ꯀꯔꯦꯝꯅꯔꯕ꯫ ꯈꯣꯏꯗꯧꯁꯦ ꯑꯣꯟꯊꯣꯛꯅ ꯁꯥꯎꯅꯤꯡꯈ꯭ꯔꯦꯗ꯫ ꯃꯁꯤ ꯑꯩꯕꯨ ꯐꯃꯨꯡꯗꯒꯤ ꯀꯥꯎꯊꯈ꯭ꯔꯁꯤꯔꯅꯦ? ꯌꯥꯔꯣꯏ꯫ ꯇꯥꯃꯨꯗꯤ ꯊꯣꯏꯅꯨꯒꯨꯝꯕꯤ ꯅꯨꯄꯤ ꯅꯠꯇꯦ꯫ ꯑꯗꯨꯒ ꯃꯁꯥꯁꯨ ꯃꯥꯅ ꯍꯦꯟꯅ ꯑꯩꯉꯣꯟꯗꯒꯤ ꯀꯟꯕ ꯃꯥꯜꯂꯦ꯫ ꯌꯥꯔꯦ ꯅꯨꯄꯥ, ꯃꯪꯗꯅ ꯂꯩꯔꯅꯣ, ꯇꯨꯝꯃꯣ꯫ ꯃꯪꯗ ꯃꯪꯂꯥꯛꯅꯔꯤꯔꯥ ꯍꯥꯏꯕꯁꯨ ꯈꯪꯗꯦ꯫ ꯇꯨꯝꯃꯣ, ꯇꯨꯝꯃꯣ꯫ ꯑꯩꯁꯨ ꯇꯨꯝꯂꯒꯦ꯫ ꯍꯌꯦꯡ ꯏꯄꯥꯝꯗ ꯆꯠꯇꯣꯏꯅꯤ꯫ ꯏꯄꯥꯝꯗ ꯄꯣꯔꯣꯡ ꯊꯣꯡꯕ ꯆꯥꯊꯔꯨꯒꯦ ꯈꯪꯅꯤ꯫" ꯇꯥꯃꯨꯗꯨ ꯍꯌꯦꯡ ꯃꯄꯥꯝꯗ ꯆꯠꯇꯣꯏꯅꯤ ꯍꯥꯏꯅ ꯍꯔꯥꯎꯅ ꯇꯨꯝꯊꯈꯤꯔꯝꯃꯤ꯫ ꯑꯗꯨꯕꯨ ꯆꯤꯡꯂꯦꯝꯕꯗꯤ ꯇꯨꯝꯕ ꯌꯥꯗꯅ ꯍꯧꯖꯤꯛꯀꯤꯗꯨ ꯃꯪꯂꯥ ꯅꯠꯇ꯭ꯔꯒ ꯑꯁꯦꯡꯀꯤꯔꯥ ꯍꯥꯏꯅ ꯋꯥꯈꯜ ꯑꯃꯨꯛ ꯈꯟꯗꯨꯅ ꯂꯩꯍꯧꯔꯝꯃꯤ꯫ ꯑꯗꯨꯕꯨ ꯅꯨꯃꯤꯗꯥꯡꯁꯤꯃꯗꯤ ꯃꯅꯤꯡ ꯃꯌꯥꯗ ꯅꯠꯇꯅ ꯊꯣꯏꯅꯨꯕꯨ ꯐꯨꯝꯖꯤꯟꯈꯤꯕ ꯀꯥꯗꯨꯗ ꯂꯥꯏꯙꯤ ꯃꯌꯥꯝ ꯑꯗꯨꯅ ꯇꯝꯅꯕꯗ ꯂꯣꯏꯔꯝꯃꯤ꯫ ꯑꯗꯨꯅ ꯆꯤꯡꯂꯦꯝꯕꯗ ꯅꯠꯇꯅ ꯃꯃꯥꯒ ꯃꯆꯦꯒꯁꯨ ꯇꯨꯝꯕ ꯌꯥꯔꯝꯗꯦ꯫ ꯑꯗꯨꯒ ꯅꯣꯡꯉꯥꯜꯂꯝꯗꯥꯏ ꯃꯤꯀꯨꯞꯇꯗꯤ ꯃꯃꯥꯒ ꯃꯆꯦꯒ ꯆꯤꯡꯂꯦꯝꯕꯒꯗꯨ ꯑꯃꯨꯛ ꯇꯨꯝꯊꯈꯤꯔꯝꯃꯤ꯫ ꯃꯣꯏꯅ ꯇꯨꯝꯊꯈꯤꯕꯒ ꯂꯥꯏꯙꯤꯗꯨꯅ ꯀꯥꯡꯈꯗꯒꯤ ꯑꯃꯨꯛ ꯇꯞꯅ ꯊꯣꯛꯂꯛꯂꯒ ꯇꯥꯃꯨꯒꯤ ꯃꯈꯣꯡ ꯄꯥꯏꯗꯨꯅ ꯈꯪꯆꯤꯡ ꯆꯤꯡꯂꯛꯂꯝꯃꯤ꯫ ꯃꯗꯨꯗ ꯇꯥꯃꯨ ꯃꯤꯀꯞ ꯈꯪꯊꯣꯛ ꯊꯣꯛꯂꯒ ꯆꯤꯡꯂꯦꯝꯕꯗ ꯌꯥꯝ ꯁꯥꯎꯅ ꯌꯦꯡꯂꯝꯃꯤ꯫ "ꯀꯔꯤ ꯅꯨꯄꯥꯅꯤꯒꯦ ꯁꯤꯗꯤ? ꯑꯁꯨꯛ ꯅꯨꯡꯉꯥꯏꯅ ꯇꯨꯝꯂꯤꯕ ꯑꯩꯕꯨ ꯈꯣꯡ ꯄꯥꯏꯔꯒ ꯈꯪꯆꯤꯡ ꯍꯦꯛꯇ ꯆꯤꯡꯉꯤꯃꯤ꯫ ꯑꯗꯨꯒ ꯃꯥꯅ ꯅꯈꯣꯛꯇꯅꯒ ꯇꯨꯝꯁꯤꯟꯅꯩꯌꯦꯕ꯫ ꯍꯦ ꯅꯨꯄꯥ, ꯅꯪꯒꯤ ꯍꯥꯟꯅꯒꯤ ꯑꯣꯛꯇꯕꯤ ꯅꯨꯄꯤꯗꯨ ꯇꯧꯕꯅ ꯇꯧꯕꯅꯦ, ꯑꯩꯉꯣꯟꯗꯗꯤ ꯇꯧꯔꯛꯀꯅꯨꯍꯦ꯫ ꯅꯣꯡꯁꯤꯁꯨ ꯉꯥꯟꯒꯗꯧꯔ ꯃꯥꯜꯂꯤꯅꯦ꯫ ꯑꯗꯨꯗꯤ ꯑꯩ ꯍꯧꯒꯠꯂꯁꯤꯔꯅꯦ? ꯍꯧꯒꯠꯂꯒꯦꯗ꯫ ꯏꯄꯥꯝꯗ ꯆꯠꯀꯗꯕ ꯂꯩꯕꯅꯤꯅ ꯉꯟꯇꯥ ꯍꯦꯛꯇ ꯆꯠꯈ꯭ꯔꯒꯦ꯫ ꯉꯔꯥꯡ ꯑꯩꯅ ꯂꯥꯏꯙꯤ ꯑꯃ ꯀꯥꯡꯈ ꯃꯈꯥꯗ ꯂꯣꯠꯁꯤꯜꯂꯝꯕꯗꯨ ꯌꯨꯝꯗ ꯄꯨꯈꯤꯒꯦ꯫ ꯀꯗꯥꯏꯗ ꯂꯩꯈ꯭ꯔꯦ ꯂꯥꯏꯙꯤꯗꯣ? ꯂꯩꯇꯦꯅꯦ꯫ ꯑꯩꯕꯨ ꯉꯔꯥꯡ ꯀꯥꯡꯈ ꯃꯈꯥꯗꯗꯤ ꯊꯝꯈꯤꯕꯅꯤꯗ꯫ ꯂꯩꯇꯦꯅꯦ ꯁꯤꯗꯤ꯫ ꯑꯩꯒꯤ ꯅꯨꯄꯥꯅ ꯃꯇꯨ ꯑꯍꯟꯅ ꯁꯥꯔꯝꯕ ꯂꯥꯏꯙꯤꯅꯤ ꯀꯥꯏꯅ ꯑꯃꯨꯛ ꯊꯝꯖꯤꯜꯂꯝ ꯇꯥꯔꯦ꯫ ꯑꯗꯨ ꯑꯣꯏꯔꯕꯗꯤ ꯃꯥꯏ ꯃꯤꯠꯀ ꯇꯥꯈꯤꯔꯣꯏꯗ꯫ ꯂꯥꯏꯙꯤꯗꯣ ꯍꯥꯟꯅ ꯂꯧꯊꯣꯛꯂꯨꯒꯦ꯫" ꯇꯥꯃꯨꯅ ꯊꯣꯏꯅꯨꯒꯤ ꯂꯥꯏꯙꯤ ꯁꯥꯔꯒ ꯊꯝꯐꯝ ꯀꯥꯗꯨꯗ ꯊꯣꯡ ꯍꯥꯡꯗꯣꯛꯄꯒꯤ ꯃꯈꯣꯜ ꯑꯗꯣ ꯃꯅꯝꯃꯅ ꯑꯌꯨꯛꯀꯤ ꯃꯕꯨꯛ ꯅꯨꯡꯉꯥꯏꯇꯕꯒꯤ ꯇꯥꯟꯖꯥ ꯑꯣꯏꯕꯒꯤ ꯃꯤꯀꯞ ꯊꯣꯛꯂꯛꯄꯗ ꯇꯥꯔꯝꯃꯤ꯫ ꯇꯥꯟꯖꯥ ꯆꯥꯗꯅ ꯃꯅꯨꯡ ꯍꯦꯛ ꯆꯪꯅꯤꯡꯉꯛꯏꯗ꯫ ꯑꯁ, ꯀꯃꯥꯏ ꯇꯧꯅꯤ ꯑꯩꯗꯤ? ꯉꯔꯥꯡꯒꯤ ꯃꯈꯣꯜ ꯃꯌꯥꯝꯗꯨꯒ ꯃꯄꯥꯟ ꯊꯣꯛꯇꯣꯏꯁꯦ ꯇꯟꯈ꯭ꯔꯦꯗ꯫ ꯅꯣꯡꯗꯤ ꯉꯥꯜꯂꯕ ꯃꯥꯜꯂꯤꯍꯦ꯫ ꯑꯗꯨꯗꯤ ꯃꯅꯨꯡ ꯍꯥꯟꯅ ꯆꯪꯂꯨꯔꯒ ꯑꯃꯨꯛ ꯇꯨꯝꯒꯦ꯫ ꯀꯅꯥꯅꯣ ꯊꯣꯡ ꯍꯥꯡꯕꯒꯤ ꯃꯈꯣꯜ ꯑꯃ ꯇꯥꯔꯤꯁꯤꯅ? ꯑꯩꯈꯣꯏ ꯆꯤꯡꯂꯦꯝꯕꯁꯨ ꯍꯧꯒꯠꯂꯕ ꯃꯥꯜꯂꯤꯅꯦ꯫ ꯑꯗꯨꯒ ꯀꯔꯤꯒꯤꯅꯣ ꯃꯥꯅ ꯑꯁꯤꯒꯤ ꯊꯣꯡꯁꯦ ꯉꯁꯤ ꯍꯥꯡꯂꯤꯕꯁꯦ? ꯁꯣꯏꯗꯅ ꯃꯇꯨ ꯅꯨꯄꯥ ꯃꯥꯟꯕꯤꯁꯤꯗ ꯄꯤꯅꯕ ꯂꯥꯏꯙꯤ ꯂꯧꯊꯣꯛꯂꯤ ꯑꯣꯏꯔꯝꯅꯤ꯫ ꯑꯗꯨꯗꯤ ꯃꯥꯅ ꯊꯣꯡ ꯍꯥꯡꯂꯤꯉꯩꯁꯤꯗ ꯏꯆꯥ ꯑꯅꯤꯒꯤ ꯂꯥꯏꯙꯤ ꯑꯃ ꯑꯅꯤꯗ ꯂꯧꯊꯣꯛꯍꯧꯒꯦ ꯑꯩꯁꯨ꯫" ꯇꯥꯃꯨꯅ, "ꯑꯩꯕꯨ ꯉꯔꯥꯡ ꯀꯌꯥꯝ ꯆꯦꯠꯅ ꯊꯣꯡ ꯑꯁꯤꯕꯨ ꯂꯣꯜꯂꯝꯂꯒꯦꯅꯦ? ꯍꯥꯡꯕ ꯑꯁꯨꯛ ꯌꯥꯝꯅ ꯋꯥꯔꯤꯁꯤꯅ꯫ ꯑꯗꯨꯒ ꯃꯅꯨꯡꯗ ꯍꯧꯗꯣꯡꯂ ꯎꯆꯤꯔ ꯌꯥꯝꯅ ꯂꯥꯡꯉꯤꯅꯦ꯫ ꯑꯦ ꯑꯦ, ꯊꯣꯡ ꯍꯥꯡꯕ ꯌꯥꯔꯦꯍꯦ꯫ ꯍꯣꯏ ꯏꯃꯥ! ꯀꯔꯤꯅꯣ ꯑꯩꯅ ꯎꯔꯤꯕ ꯃꯇꯧꯁꯤꯕꯣ? ꯍꯣꯏ ꯏꯃꯥ! ꯍꯣꯏ ꯏꯃꯥ, ꯑꯩ ꯀꯤꯌꯦ꯫ ꯑꯁ, ꯑꯩ ꯀꯤꯌꯦ꯫ ꯏꯃꯥ! ꯀꯩꯅꯣ?" ꯇꯥꯃꯨꯅ ꯀꯔꯤ ꯃꯔꯝꯒꯤꯅꯣ ꯈꯪꯗꯅ ꯃꯁꯝ ꯃꯅꯥ ꯏꯐꯥ ꯐꯥ, ꯅꯨꯄꯥ ꯃꯥꯟꯕ ꯁꯑꯣꯡ ꯁꯥꯗꯥꯗꯨꯒ ꯂꯥꯎꯔꯒ ꯊꯣꯡꯒꯥꯜꯂꯣꯝꯗ ꯐꯜꯂꯒ ꯀꯟꯅ ꯆꯦꯟꯈꯤꯕꯗꯨ ꯎꯕꯗ, ꯆꯤꯡꯂꯦꯝꯕꯒꯤ ꯃꯆꯦ ꯑꯗꯨꯁꯨ ꯇꯥꯃꯨꯗ ꯌꯦꯡꯂꯒ ꯌꯥꯝ ꯀꯤꯅ ꯀꯟꯅ ꯂꯥꯎꯔꯝꯃꯤ꯫ ꯃꯣꯏ ꯑꯅꯤꯅ ꯂꯥꯎꯕ ꯃꯈꯣꯜꯗꯨꯗ ꯃꯃꯥꯁꯨ ꯆꯤꯡꯂꯦꯝꯕꯁꯨ ꯑꯉꯥꯡ ꯑꯅꯤꯗꯨꯁꯨ ꯈꯪꯄ꯭ꯔꯦꯛ ꯈꯪꯗꯨꯅ ꯃꯄꯥꯟꯗ ꯆꯦꯟꯊꯣꯔꯛꯇꯨꯅ ꯌꯦꯡꯂꯝꯃꯤ꯫ "ꯏꯆꯦ, ꯀꯩꯗꯧꯔꯒꯦ ꯑꯌꯨꯛ ꯉꯟꯇꯥꯁꯤꯗ ꯑꯗꯨꯛ ꯀꯟꯅ ꯂꯥꯎꯔꯤꯗꯨꯕꯣ? ꯑꯗꯨꯒ ꯇꯥꯃꯨꯅ ꯀꯥꯏꯗ ꯆꯠꯈ꯭ꯔꯒꯦ?" "ꯏꯕꯦꯝꯃ, ꯀꯩꯗꯧꯔꯒꯦꯅꯦꯍꯦ ꯅꯪꯕꯣ? ꯏꯃꯥꯅ ꯉꯔꯥꯡ ꯎꯕꯗꯣ ꯅꯪꯁꯨ ꯍꯧꯖꯤꯛ ꯎꯔꯤꯕ꯭ꯔꯣ?" "ꯏꯃꯥ, ꯑꯩ ꯌꯥꯝꯅ ꯀꯤꯌꯦ ꯏꯃꯥ꯫ ꯑꯩ ꯀꯤꯌꯦ ꯏꯃꯥ, ꯑꯩ ꯀꯤꯌꯦ꯫ ꯑꯕꯣꯛ, ꯑꯩꯈꯣꯏ ꯏꯃꯥꯁꯦ ꯌꯥꯝꯅ ꯀꯤꯌꯦ꯫ ꯚꯨꯠ ꯃꯥꯜꯂꯦ ꯑꯩꯈꯣꯏ ꯏꯃꯥꯁꯦ꯫" "ꯏꯆꯦ, ꯀꯩꯗꯧꯔꯒꯦ ꯍꯥꯏꯕꯅꯤ? ꯇꯥꯃꯣ! ꯇꯥꯃꯣ! ꯏꯆꯦ, ꯅꯪ ꯑꯩꯒꯤ ꯇꯥꯃꯨꯅ ꯐꯨꯔꯝꯃꯤꯔꯣ?" "ꯁꯠ ꯁꯠ ꯍꯥꯏꯌꯨꯍꯦ, ꯌꯥꯔꯤꯗꯨꯒ꯫ ꯑꯉꯥꯡ ꯑꯅꯤꯁꯦ ꯀꯤꯕꯅ ꯌꯥꯗ꯭ꯔꯦ꯫" "ꯑꯗꯨꯕꯨꯔꯣ ꯏꯃꯥ, ꯑꯩꯅ ꯃꯤꯀꯞ ꯊꯣꯛꯂꯛꯄꯗ ꯊꯣꯏꯅꯨꯒꯤ ꯂꯥꯏꯙꯤ ꯁꯥꯐꯝ ꯀꯥꯁꯦ ꯊꯣꯡ ꯍꯥꯡꯕ ꯃꯈꯣꯜ ꯇꯥꯏ꯫ ꯑꯩꯈꯣꯏ ꯆꯤꯡꯂꯦꯝꯕ ꯑꯣꯏꯔꯝꯒꯅꯤ꯫ ꯑꯗꯨꯅ ꯑꯩꯁꯨ ꯏꯆꯥꯒꯤ ꯂꯥꯏꯙꯤ ꯑꯅꯤꯗ ꯂꯧꯊꯣꯛꯂꯨꯒꯦꯅ ꯊꯣꯛꯂꯛꯄꯅꯦꯕ꯫ ꯑꯗꯨꯒꯗꯤ ꯀꯥꯁꯤꯗꯒꯤ ꯇꯥꯃꯨ ꯑꯣꯏꯅ ꯂꯥꯎꯔꯒ ꯐꯤꯕꯝ ꯀꯥꯏꯅ ꯐꯜꯂꯒ ꯊꯣꯡꯒꯥꯜꯂꯣꯝꯗ ꯀꯟꯅ ꯆꯦꯟꯈꯤꯕꯒꯤ ꯋꯥꯅꯦ꯫ ꯃꯥꯒꯤ ꯐꯤꯕꯝꯗ ꯎꯕꯗ ꯑꯩꯁꯨ ꯄꯥꯈꯠꯇꯅ ꯂꯥꯎꯕꯅꯦ ꯏꯃꯥ꯫" "ꯇꯥꯃꯨꯅꯕꯣ? ꯃꯥꯗꯤ ꯀꯔꯤꯒꯤ ꯑꯁꯤꯒꯤ ꯊꯣꯡꯁꯦ ꯍꯥꯡꯂꯨꯔꯤꯕ? ꯑꯗꯨꯒ ꯑꯩꯒꯤ ꯇꯥꯃꯨꯗꯒꯤ ꯏꯆꯦꯅ ꯀꯌꯥꯝ ꯐꯖꯕꯅꯣ? ꯏꯆꯦꯅ ꯇꯥꯃꯨ ꯎꯕꯗ ꯈꯪꯉꯤ ꯀꯥꯏꯅ꯫ ꯅꯠꯇꯦ, ꯏꯆꯦꯒꯤꯁꯦ ꯑꯩꯉꯣꯟꯗ ꯎꯁꯤꯠꯇ꯭ꯔꯤꯕ ꯀꯥꯏꯗꯨꯔꯣ?" "ꯑꯩꯗꯤ ꯊꯤꯔꯁꯨ ꯅꯨꯄꯥꯗꯤ ꯃꯥꯟꯗꯦꯗꯅ꯫" "ꯌꯥꯔꯦ, ꯌꯥꯔꯦ, ꯍꯧꯖꯤꯛ ꯑꯗꯨꯒꯤ ꯃꯇꯝ ꯅꯠꯇꯦ꯫ ꯑꯗꯣ ꯇꯥꯃꯨꯅ ꯀꯔꯤꯒꯤ ꯊꯣꯡ ꯑꯁꯤ ꯍꯥꯡꯂꯒ ꯆꯪꯂꯨꯔꯤꯕꯅꯣ? ꯑꯗꯨꯒ ꯀꯔꯤꯒꯤ ꯂꯥꯎꯔꯒ ꯆꯦꯟꯈ꯭ꯔꯤꯕꯅꯣ ꯁꯤꯅꯤ꯫ ꯆꯤꯡꯂꯦꯝꯕ, ꯂꯥꯎ, ꯆꯪꯂꯒ ꯑꯃꯨꯛꯇ ꯌꯦꯡꯁꯤ꯫" ꯆꯤꯡꯂꯦꯝꯕꯒ ꯃꯃꯥꯒꯅ ꯆꯪꯂꯒ ꯌꯦꯡꯂꯨꯕꯗꯗꯤ ꯍꯥꯟꯅ ꯃꯣꯏꯅ ꯊꯝꯈꯤꯕ ꯂꯩꯍꯧꯕ ꯐꯤꯕꯝꯗꯨꯃꯛ ꯂꯩꯔꯝꯃꯤ꯫ "ꯑꯃꯟꯕ ꯁꯦꯒꯥꯏꯕ ꯂꯥꯏꯙꯤꯁꯤꯡ ꯑꯁꯤ ꯎꯕꯗ ꯈꯪꯂꯤꯕ ꯖꯥꯠꯂꯣ ꯑꯩꯒꯤ ꯇꯥꯃꯨꯗꯨꯕꯨ? ꯁꯣꯏꯗꯅ ꯑꯣꯏꯔꯝꯒꯅꯤ꯫" ꯃꯑꯣꯡꯗꯤ ꯀꯤꯒꯟꯗꯕ ꯃꯥꯜꯂꯒ ꯃꯥꯅ ꯍꯦꯟꯅ ꯀꯤꯒꯟꯕ ꯑꯣꯏꯔꯦ꯫ ꯑꯗꯣ ꯆꯤꯡꯂꯦꯝꯕ, ꯂꯥꯏꯙꯤꯁꯤꯡꯁꯤꯒꯤ ꯃꯃꯥꯏꯁꯤꯡ ꯑꯁꯤꯕꯨ ꯑꯃꯨꯛꯇ ꯌꯦꯡꯉꯨꯅꯦꯍꯦ꯫ ꯂꯣꯏꯅ ꯃꯄꯤ ꯇꯥꯔꯒ ꯀꯞꯄ ꯃꯥꯟꯕꯁꯨ ꯌꯥꯎꯏ, ꯁꯥꯎꯔꯒ ꯂꯩꯕ ꯃꯥꯟꯕꯁꯨ ꯌꯥꯎꯏ꯫ ꯅꯠꯇꯦ, ꯊꯣꯏꯅꯨꯒ ꯅꯣꯏ ꯑꯅꯤꯅ ꯁꯥꯕ ꯂꯥꯏꯙꯤꯁꯤꯡꯁꯦ ꯂꯣꯏꯅ ꯍꯔꯥꯎꯕ ꯅꯣꯛꯄ ꯃꯥꯟꯗꯥꯏꯅꯦ꯫ ꯉꯁꯤꯅ ꯀꯃꯥꯏꯅ ꯇꯧꯔꯤꯕ? ꯏꯃꯥ, ꯊꯥ ꯀꯌꯥ ꯁꯨꯔꯒꯦ ꯂꯥꯏꯙꯤꯁꯤꯡ ꯑꯁꯤ ꯀꯥ ꯑꯁꯤꯗ ꯊꯣꯡ ꯂꯣꯟꯁꯤꯜꯂꯒ ꯊꯝꯂꯤꯁꯦ? ꯑꯗꯨꯅ ꯃꯟꯙꯔꯛꯇꯅ ꯀꯞꯄ ꯃꯥꯜꯂꯛꯏꯅꯦ꯫ ꯍꯣꯏꯅꯦ, ꯑꯗꯨꯕꯨꯗꯤ ꯆꯨꯝꯃꯤꯅꯦ꯫ ꯑꯗꯨꯗ ꯃꯄꯤ ꯇꯥꯕ ꯃꯥꯟꯕ ꯌꯥꯎꯕꯁꯤꯒ ꯃꯃꯤꯠꯁꯤꯡ ꯑꯁꯤꯒꯤ ꯈꯨꯌꯦꯡꯁꯤꯡ ꯑꯁꯤꯒꯤ ꯋꯥꯅꯤ꯫ ꯏꯃꯥꯗꯤ ꯀꯤꯕꯅ ꯌꯥꯗ꯭ꯔꯦ꯫ ꯊꯣꯛꯂꯁꯤꯗ ꯆꯤꯡꯂꯦꯝꯕ꯫ ꯏꯃꯥ, ꯆꯤꯡꯂꯦꯝꯕ, ꯀꯩꯝꯇ ꯂꯩꯔꯝꯗ꯭ꯔꯕꯣ? ꯂꯩꯇꯦꯗ, ꯃꯥꯅ ꯀꯤꯗꯅ ꯇꯧꯔꯤꯅꯤ꯫ ꯑꯗꯨꯗꯤ ꯊꯣꯡ ꯍꯥꯡꯂꯤꯉꯩꯁꯤꯗ ꯏꯆꯥ ꯑꯅꯤꯒꯤ ꯂꯥꯏꯙꯤ ꯑꯅꯤꯗ ꯂꯧꯊꯣꯛꯍꯧꯒꯦ ꯑꯩ꯫ ꯁꯤꯒꯤ ꯑꯅꯤꯁꯦ ꯂꯧꯊꯣꯛꯂꯒꯦ꯫ ꯑꯩꯒꯤ ꯋꯥꯈꯜꯅꯔ ꯀꯔꯤꯅꯣ, ꯀꯩꯅꯣꯝ ꯏꯇꯧ ꯇꯧꯏꯗ꯫ ꯉꯔꯥꯡꯒꯤꯗꯨꯁꯨ ꯃꯪꯂ ꯇꯥꯏꯕꯪꯂ ꯍꯥꯏꯕ ꯑꯗꯨꯝ ꯈꯪꯈꯤꯗ꯭ꯔꯦ꯫ ꯏꯃꯥ, ꯏꯆꯦ, ꯊꯣꯛꯂꯁꯦ꯫ ꯑꯗꯨꯒ ꯊꯣꯡꯁꯤ ꯑꯃꯨꯛ ꯂꯣꯟꯁꯤꯜꯂꯝꯂꯒꯦ꯫ ꯍꯣꯏ, ꯍꯣꯏ, ꯑꯗꯨꯗꯤ꯫ ꯅꯪꯅꯦ, ꯇꯥꯃꯨꯗꯣ ꯀꯔꯥꯏꯗ ꯆꯦꯜꯂꯤꯕꯅꯣ ꯇꯥꯟꯅꯔꯒ ꯑꯃꯨꯛꯇ ꯌꯦꯡꯕꯤꯔꯨꯆꯣ꯫ ꯐꯠꯇ ꯅꯨꯡꯗꯒ ꯊꯣꯛꯂꯗꯤ ꯋꯥ ꯑꯃꯨꯛ ꯊꯣꯛꯅꯅꯤ꯫ ꯍꯣꯏ, ꯏꯃꯥ꯫ ꯆꯤꯡꯂꯦꯝꯕ ꯇꯥꯃꯨꯒꯤ ꯃꯇꯨꯡ ꯏꯟꯅꯗꯨꯅ ꯊꯣꯛꯈꯤꯔꯝꯃꯤ꯫ ꯑꯗꯨꯕꯨ ꯇꯥꯃꯨꯗꯤ ꯂꯥꯎꯔꯒ ꯆꯦꯟꯈꯤꯕꯗꯨꯅ ꯃꯄꯥꯝ ꯇꯝꯅ ꯑꯗꯨꯃꯛ ꯆꯦꯟꯈꯤꯔꯝꯂꯦ꯫ ꯆꯤꯡꯂꯦꯝꯕꯅ ꯆꯠꯇꯨꯅ ꯍꯪꯂꯨꯔꯕꯁꯨ ꯃꯔꯣꯟ ꯃꯔꯤ ꯏꯁꯨ ꯁꯨꯗꯅ ꯇꯥꯃꯨꯗꯨ ꯂꯩꯔꯝꯃꯤ꯫ ꯑꯗꯨꯅ ꯇꯥꯃꯨꯒꯤ ꯃꯄꯥꯝꯒꯤ ꯃꯤꯈꯩꯅ ꯃꯇꯝ ꯈꯔ ꯃꯄꯥꯝꯗ ꯂꯩꯍꯟꯈꯤꯒꯦ ꯍꯥꯏꯗꯨꯅ ꯆꯤꯡꯂꯦꯝꯕꯕꯨ ꯊꯥꯗꯣꯔꯛꯂꯦ꯫ ꯁꯣꯝꯗꯅ ꯃꯆꯦꯒꯤ ꯑꯉꯥꯡ ꯑꯅꯤꯗꯨꯅ ꯂꯥꯏꯙꯤ ꯑꯅꯤ ꯄꯥꯏꯗꯨꯅ ꯌꯥꯝ ꯍꯔꯥꯎꯅ ꯁꯥꯟꯅꯔꯝꯃꯤ꯫ ꯑꯗꯨꯕꯨ ꯅꯨꯃꯤꯗꯥꯡꯒꯤ ꯃꯇꯝ ꯌꯧꯔꯛꯄꯗꯗꯤ ꯃꯅꯤꯡ ꯃꯌꯥꯗ ꯆꯦꯟꯕ ꯇꯝꯅꯕ ꯑꯃꯨꯛ ꯍꯧꯔꯛꯂꯝꯃꯤ꯫ ꯑꯗꯨꯒ ꯊꯣꯏꯅꯨꯒꯤ ꯂꯥꯏꯙꯤꯒꯤ ꯀꯥ ꯑꯗꯨꯗꯅ ꯊꯣꯏꯅꯨꯅ ꯀꯞꯄꯒꯤ ꯅꯥꯍꯦꯕꯒꯤ ꯃꯈꯣꯜ ꯇꯥꯔꯝꯃꯤ꯫ ꯑꯣꯏꯔꯤꯕ ꯐꯤꯕꯝ ꯑꯗꯨꯗ ꯆꯤꯡꯂꯦꯝꯕꯒ ꯃꯃꯥꯒ ꯃꯆꯦꯒꯗꯣ ꯀꯤꯕꯅ ꯂꯣꯏꯔꯝꯃꯤ꯫ ꯆꯤꯡꯂꯦꯝꯕ, ꯉꯁꯤꯗꯤ ꯑꯩꯈꯣꯏ ꯄꯨꯟꯅ ꯀꯥꯁꯤꯗ ꯇꯨꯝꯂꯁꯤꯔꯥ? ꯍꯌꯦꯡ ꯅꯣꯡꯉꯥꯟꯕꯒ ꯏꯃꯥ ꯑꯃꯥꯏꯕꯤ ꯑꯃꯨꯔꯩꯗꯨ ꯀꯧꯔꯨꯔꯒꯦꯕ꯫ ꯍꯣꯏ ꯏꯃꯥ, ꯑꯗꯨꯅ ꯐꯗꯧꯕ ꯃꯥꯜꯂꯦ꯫ ꯑꯗꯣ ꯏꯃꯥ, ꯅꯁꯨ ꯑꯅꯤꯗꯣ ꯀꯗꯥꯏꯗ ꯂꯩꯒꯦ? ꯉꯁꯥꯏꯗꯒꯤ ꯎꯗꯦꯅꯦ ꯑꯩꯗꯤ꯫ ꯏꯆꯦ, ꯑꯉꯥꯡ ꯑꯅꯤꯗꯨꯗꯤ? ꯍꯣꯏꯅꯦ, ꯑꯩꯁꯨ ꯚꯥꯞꯄꯨ ꯑꯣꯏꯗꯦꯅꯦ꯫ ꯏꯃꯥꯒꯤ ꯏꯕꯨꯡꯉꯣ, ꯅꯣꯏ ꯑꯅꯤ ꯀꯥꯏꯗ ꯂꯩꯒꯦ? ꯉꯁꯥꯏꯋꯥꯏꯗ ꯂꯥꯏꯙꯤ ꯁꯥꯟꯅꯍꯧꯕꯅꯤꯅꯦ꯫ ꯅꯪꯁꯨꯕ, ꯅꯨꯄꯥ ꯃꯆꯥꯗꯨꯗꯕꯨ ꯂꯥꯏꯙꯤ ꯁꯥꯟꯅꯍꯜꯂꯤꯗꯨꯕꯨ꯫ ꯆꯠꯂꯣ, ꯃꯄꯥꯟꯗ ꯊꯣꯛꯂꯒ ꯑꯃꯨꯛꯇ ꯊꯤꯔꯨꯆꯣ꯫ ꯃꯄꯥꯟꯗꯗꯤ ꯑꯩ ꯉꯝꯃꯔꯣꯏ, ꯀꯤ꯫ ꯍꯥꯏ, ꯀꯔꯤ ꯃꯃꯥꯅꯣꯅꯦꯍꯦ? ꯃꯆꯥ ꯑꯅꯤ ꯃꯥꯡꯈ꯭ꯔꯒ ꯀꯤ ꯍꯥꯏꯔꯒ ꯂꯩꯔꯤꯕꯁꯤꯕꯣ? ꯆꯠꯂꯨꯅꯦ ꯃꯄꯥꯟꯗ꯫ ꯑꯗꯨꯗꯤ ꯑꯩꯈꯣꯏ ꯄꯨꯟꯅ ꯊꯣꯛꯂꯒ ꯌꯦꯡꯂꯨꯁꯦ, ꯏꯃꯥ꯫ ꯑꯉꯥꯡ ꯑꯅꯤꯗꯨ ꯅꯠꯇ꯭ꯔꯣ ꯃꯄꯥꯟꯗ ꯀꯞꯄꯤꯁꯤꯕꯨ, ꯏꯆꯦ? ꯃꯥꯅꯤꯅꯦ꯫ ꯏꯃꯥ, ꯃꯩ ꯄꯥꯏꯔꯣ, ꯑꯃꯨꯛꯇ ꯌꯦꯡꯂꯨꯁꯦ꯫ ꯏꯃꯥꯒꯤ ꯏꯕꯨꯡꯉꯣ, ꯅꯣꯏ ꯑꯅꯤꯕꯨ ꯀꯗꯥꯏꯗꯅꯣ ꯀꯞꯄꯤꯗꯨꯕꯣ? ꯏꯃꯥ ꯂꯥꯛꯑꯦ, ꯏꯃꯥ ꯂꯥꯛꯑꯦ꯫ ꯆꯤꯡꯂꯦꯝꯕ, ꯃꯥꯡ ꯊꯥꯎꯑꯣ꯫ ꯑꯩ ꯃꯌꯥꯏꯗ ꯊꯪꯒꯦ꯫ ꯏꯃꯥ, ꯅꯪ ꯑꯩꯒꯤ ꯃꯅꯤꯡꯗ ꯂꯥꯛꯑꯣ꯫ ꯑꯣꯟꯊꯣꯛꯅ ꯅꯨꯡꯁꯤꯔꯣꯏꯗꯧꯔꯤꯗꯀꯣ꯫ ꯆꯤꯡꯂꯦꯝꯕ, ꯀꯔꯣꯝꯗꯅꯣ ꯏꯁꯨ ꯑꯅꯤꯅ ꯀꯞꯄꯒꯤ ꯃꯈꯣꯜ ꯇꯥꯔꯤꯕ ꯑꯗꯨꯕꯣ? ꯏꯃꯥ, ꯑꯉꯥꯡ ꯑꯅꯤꯗꯤ ꯁꯨꯃꯥꯡ ꯃꯇꯣꯟꯗ ꯐꯝꯂꯒ ꯀꯞꯇꯅ ꯂꯩꯔꯤꯅꯦ꯫ ꯏꯆꯦ, ꯑꯉꯥꯡ ꯑꯅꯤꯁꯦ ꯑꯃꯨꯛ ꯏꯃꯨꯡꯗ ꯄꯨꯁꯤꯟꯕꯤꯔꯛꯂꯣ꯫ ꯌꯨꯝꯁꯤꯁꯨ ꯇꯝꯅꯕꯅ ꯌꯥꯗ꯭ꯔꯦ꯫ ꯃꯁꯤ ꯁꯣꯏꯗꯅ ꯊꯣꯏꯅꯨꯅ ꯐꯨꯝꯈꯤꯕ ꯀꯥꯁꯦ ꯍꯥꯡꯂꯨꯕꯗꯒꯤ ꯇꯧꯔꯛꯄ ꯑꯣꯏꯔꯝꯒꯅꯤ꯫ ꯃꯆꯦꯅ ꯑꯉꯥꯡ ꯑꯅꯤꯗꯨꯒꯤ ꯃꯅꯥꯛꯇ ꯆꯦꯟꯁꯤꯟꯗꯨꯅ ꯌꯦꯡꯂꯨꯕꯗꯗꯤ, ꯑꯉꯥꯡ ꯑꯅꯤꯗꯣ ꯉꯁꯥꯏꯒꯤ ꯂꯥꯏꯙꯤꯗꯨ ꯑꯣꯏꯗꯨꯅ ꯂꯩꯔꯝꯃꯤ꯫ ꯃꯗꯨ ꯎꯕꯗ ꯃꯆꯦ ꯑꯗꯣ ꯄꯨꯡꯉꯛ ꯉꯛꯇꯨꯅ ꯂꯥꯏꯙꯤ ꯑꯗꯨꯗ ꯃꯨꯟꯅ ꯌꯦꯡꯂꯨꯕꯗꯗꯤ, ꯂꯥꯏꯙꯤ ꯑꯅꯤꯗꯨꯅ ꯅꯣꯛꯃꯤ ꯅꯣꯛꯃꯤꯁꯨ ꯇꯧ, ꯄꯦꯔꯤ ꯄꯦꯔꯤꯁꯨ ꯇꯧꯅ ꯃꯆꯦꯗ ꯃꯤꯠ ꯈꯥꯅ ꯃꯉꯛꯇꯣ ꯂꯩꯊꯣꯛꯇꯨꯅ ꯌꯦꯡꯂꯛꯂꯝꯃꯤ꯫ ꯃꯗꯨ ꯎꯕꯗ ꯃꯆꯦꯗꯨ ꯀꯟꯅ ꯂꯥꯎꯗꯨꯅ ꯋꯥꯟꯊꯈꯤꯔꯝꯃꯤ꯫ ꯑꯗꯨꯒ ꯑꯉꯥꯡ ꯑꯅꯤꯗꯨꯅ ꯐꯃꯨꯡꯗ ꯇꯨꯝꯗꯨꯅ ꯂꯩꯔꯝꯃꯤ꯫ ꯅꯨꯃꯤꯠꯁꯤꯃꯗꯤ ꯂꯥꯏꯙꯤꯁꯤꯡꯗꯨꯅ ꯑꯀꯤꯕ ꯐꯪꯅ ꯇꯝꯅꯕꯗ ꯆꯤꯡꯂꯦꯝꯕꯒꯤ ꯌꯨꯝ ꯑꯗꯣ ꯊ꯭ꯔꯣꯛ ꯊ꯭ꯔꯣꯛ ꯅꯣꯝꯂꯝꯃꯤ꯫ ꯑꯗꯨꯒ ꯆꯤꯡꯂꯦꯝꯕꯒ ꯃꯃꯥꯒꯗꯤ ꯃꯆꯦꯗꯨ ꯁꯦꯟꯅꯔꯒ ꯐꯃꯨꯡ ꯀꯥꯆꯤꯟꯗ ꯇꯥꯁꯤꯟꯗꯨꯅ ꯌꯥꯝ ꯀꯤꯅ ꯈꯥꯡꯗꯨꯅ ꯂꯦꯜꯂꯝꯃꯤ꯫ ꯑꯗꯨꯒ ꯅꯣꯡꯉꯥꯟꯕꯒ ꯃꯃꯥꯅ ꯑꯃꯥꯏꯕꯤ ꯑꯃꯨꯔꯩ ꯀꯧꯗꯨꯅ ꯂꯥꯏꯇꯤꯟ ꯈꯣꯏꯔꯝꯍꯟꯗꯨꯅ ꯌꯦꯡꯕꯗꯗꯤ, ꯑꯃꯥꯏꯕꯤ ꯑꯗꯨꯅ ꯌꯥꯝꯅ ꯈꯪ ꯍꯩꯅ ꯑꯁꯨꯝꯅ ꯍꯥꯏꯔꯛꯂꯝꯃꯤ, "ꯅꯣꯏ ꯅꯃꯥ ꯅꯆꯥꯗꯤ ꯀꯔꯤꯒꯤ ꯍꯥꯟꯅꯒꯤ ꯃꯧꯗꯣ ꯍꯥꯠꯇꯣꯛꯄꯤꯔꯒ ꯌꯨꯝꯁꯤꯗ ꯐꯨꯝꯖꯤꯜꯂꯤꯕ? ꯑꯗꯨꯅꯗꯤ ꯑꯀꯤ ꯑꯀꯤꯕ ꯀꯌꯥ ꯑꯃ ꯌꯨꯝꯁꯤꯗ ꯊꯦꯡꯅꯕꯇ ꯅꯠꯇꯅ ꯑꯁꯤ ꯑꯅꯥꯁꯨ ꯌꯥꯎꯔꯛꯄ ꯇꯥꯕꯅꯤꯅꯦ꯫ ꯍꯥ, ꯅꯪꯗꯤ ꯀꯃꯥꯏꯅ ꯈꯪꯂꯤꯕ ꯑꯃꯨꯔꯩ?" "ꯅꯪꯕꯨ ꯑꯩꯕꯨ ꯀꯅꯥꯅꯣ, ꯀꯔꯤ ꯇꯧꯕ ꯉꯝꯃꯤ ꯍꯥꯏꯕ ꯀꯥꯎꯔꯕꯣ? ꯍꯧꯖꯤꯛ ꯂꯩꯀꯥꯏ ꯇꯥꯅꯕ ꯍꯥꯏꯔꯛꯑꯣ ꯍꯥꯏꯕ꯭ꯔꯣ? ꯅꯣꯏꯅ ꯍꯥꯠꯇꯣꯛꯄꯤꯈ꯭ꯔꯕꯤ ꯃꯔꯥꯏꯕꯛ ꯊꯤꯔꯕꯤ ꯅꯃꯧ ꯅꯨꯄꯤ ꯑꯗꯨꯒꯤ ꯊꯋꯥꯏ ꯑꯗꯨꯅ ꯃꯥꯅ ꯁꯥꯔꯝꯕ ꯂꯥꯏꯙꯤꯁꯤꯡꯁꯤꯗ ꯆꯪꯗꯨꯅ ꯅꯣꯏꯒꯤ ꯃꯊꯛꯇ ꯂꯃꯟ ꯈꯨꯝꯕ ꯂꯥꯛꯂꯤꯕꯅꯤꯅꯦ꯫ ꯑꯗꯨꯅ ꯍꯧꯖꯤꯛꯇꯤ ꯌꯨꯝꯁꯤꯗ ꯂꯩꯕ ꯃꯤ ꯑꯃꯠꯇ ꯊꯋꯥꯏ ꯑꯁꯤꯅ ꯂꯦꯝꯅ ꯊꯥꯔꯣꯏꯗꯧꯔꯤꯅꯦ꯫ ꯏꯃꯥ, ꯑꯩ ꯅꯨꯄꯥ ꯃꯌꯨꯝꯗ ꯊꯤꯟꯕꯤꯔꯣ꯫ ꯑꯩ ꯃꯣꯏꯅ ꯌꯥꯗ꯭ꯔꯕꯁꯨ ꯑꯗꯨꯝ ꯂꯩꯁꯤꯜꯂꯨꯔꯒꯦ, ꯏꯃꯥ꯫ ꯇꯥꯅꯤꯡꯗꯦꯍꯦ꯫ ꯇꯨꯃꯤꯟꯅ ꯑꯃꯨꯛꯇ ꯂꯩꯌꯨꯍꯦ꯫ ꯃꯊꯥꯅꯒ ꯃꯊꯥ ꯁꯥꯕꯅꯦ꯫ ꯑꯗꯨꯗꯤ ꯑꯃꯨꯔꯦ, ꯑꯩꯈꯣꯏ ꯍꯧꯖꯤꯛ ꯀꯩꯗꯧꯒꯅꯤ? ꯊꯣꯏꯅꯨꯒꯤ ꯊꯋꯥꯏꯗꯨ ꯇꯥꯟꯕ ꯌꯥꯔꯣꯏꯗ꯭ꯔꯣ? ꯅꯠꯇ꯭ꯔꯕꯗꯤ ꯑꯩꯈꯣꯏ ꯀꯅꯥꯃꯠꯇ ꯌꯨꯝꯁꯤꯗ ꯂꯩꯕ ꯉꯝꯂꯔꯣꯏ ꯃꯤ꯫ ꯊꯣꯏꯅꯨꯒꯤ ꯊꯋꯥꯏꯗꯣ ꯌꯨꯝꯁꯤꯗ ꯂꯩ ꯍꯥꯏꯕ? ꯑꯗꯨꯁꯨ ꯃꯥꯅ ꯁꯥꯖꯔꯝꯕ ꯂꯥꯏꯙꯤꯁꯤꯡ ꯑꯁꯤꯒꯤ ꯃꯅꯥꯛꯇ꯫ ꯅꯆꯥꯅꯨꯄꯥꯗꯨ ꯔꯁꯤꯅꯥ, ꯃꯥꯒꯤ ꯅꯠꯇ꯭ꯔꯣ? ꯑꯩꯅ ꯍꯥꯟꯅ ꯅꯨꯄꯤ ꯇꯥꯟꯊꯣꯛꯈ꯭ꯔꯒ ꯅꯨꯄꯤ ꯑꯃ ꯊꯤꯅꯕ ꯍꯥꯏꯗꯅ ꯂꯥꯏ ꯇꯤꯟ ꯈꯣꯏꯔꯝꯗꯅ ꯃꯍꯩ ꯀꯌꯥꯝꯅ ꯁꯦꯝꯈꯤꯕꯗꯣ꯫ ꯑꯗꯨꯒꯤ ꯁꯦꯟꯁꯨ ꯈꯔ ꯁꯣꯠꯈꯤꯗꯥꯏ ꯅꯪꯅ? ꯑꯗꯨ ꯌꯥꯝ ꯊꯨꯅ ꯁꯤꯡꯇꯣꯔꯛꯎ꯫ ꯑꯗꯨꯒꯅꯦ, ꯅꯆꯥꯅꯨꯄꯥꯗ ꯇꯧꯈꯤꯕ ꯃꯍꯩꯗꯨꯁꯨ ꯃꯌꯥꯏ ꯆꯝꯂꯝꯃꯅꯤ꯫ ꯑꯃꯨꯛ ꯁꯦꯝꯗꯕ ꯌꯥꯔꯔꯣꯏꯀꯣ꯫ ꯃꯥꯅ ꯅꯆꯥꯅꯨꯄꯤ ꯑꯃ ꯂꯩ ꯍꯥꯏꯕꯗꯨꯔꯥ? ꯑꯣꯟꯊꯣꯛꯅ ꯊꯤꯈ꯭ꯔꯦꯗꯀꯣ꯫ ꯊꯤꯈ꯭ꯔꯦ, ꯊꯤꯈ꯭ꯔꯦ꯫ ꯑꯃꯨꯔꯦ, ꯅꯪꯒꯤ ꯋꯥꯁꯦ ꯃꯇꯥꯡ ꯌꯥꯝꯅ ꯆꯥꯗꯦꯗ꯫ ꯉꯁꯥꯏꯈꯩ ꯍꯣꯏ ꯃꯥꯏ ꯍꯥꯏꯔꯝꯗ꯭ꯔꯒ ꯍꯧꯖꯤꯛꯇ ꯖꯥꯠ ꯖꯥꯠ ꯉꯥꯡꯂꯛꯏꯕꯗꯨꯕꯣ? ꯑꯗꯣ ꯑꯃꯨꯔꯦ, ꯁꯤꯒꯤ ꯋꯥꯔꯤꯁꯤ ꯀꯣꯟꯅ ꯁꯥꯔꯁꯤ꯫ ꯍꯧꯖꯤꯛ ꯀꯩꯗꯧꯁꯤꯒꯦ ꯍꯥꯏꯕꯗꯣ ꯍꯥꯟꯅ ꯑꯃꯨꯛꯇ ꯍꯥꯏꯔꯛꯎ꯫ ꯉꯥꯏꯈꯣ ꯏꯃꯥ, ꯍꯧꯖꯤꯛ ꯏꯃꯥ ꯃꯥꯏꯕꯤꯅ ꯍꯥꯏꯔꯤꯕ ꯋꯥꯁꯤꯡꯗꯣ ꯑꯆꯨꯝꯕ꯭ꯔꯥ? ꯃꯗꯨ ꯍꯥꯟꯅ ꯑꯃꯨꯛꯇ ꯍꯥꯏꯔꯛꯑꯣ꯫ ꯀꯃꯥꯏ ꯇꯧꯅꯤ ꯁꯤꯗꯤ? ꯍꯥꯏ, ꯅꯃꯥ ꯑꯃꯥꯏꯕꯤꯅ ꯉꯥꯡꯕ ꯋꯥꯕꯨ ꯀꯗꯥꯏꯗꯒꯤ ꯆꯨꯝꯗꯣꯏꯅꯣ? ꯃꯣꯏꯒꯤ ꯍꯧꯅꯕꯤ ꯄꯉꯥꯡ ꯉꯥꯡꯂꯤꯕꯅꯤ, ꯁꯦꯟ ꯂꯧꯕ ꯌꯥꯅꯅꯕ, ꯅꯠꯇ꯭ꯔꯅꯦ ꯑꯃꯨꯔꯦ? ꯀꯔꯤ? ꯁꯦꯟ ꯄꯥꯝꯕꯒꯤ ꯄꯉꯥꯡ ꯉꯥꯡꯂꯤꯕꯅꯤ꯫ ꯃꯣꯏꯒꯤ ꯍꯧꯅꯕꯤ ꯀꯥꯏꯗꯦ꯫ ꯍꯩꯆꯤꯟ ꯊꯤꯕꯤ, ꯅꯃꯧ ꯅꯨꯄꯤ ꯍꯥꯠꯄꯤ, ꯅꯆꯥꯅꯨꯄꯥꯗ ꯃꯍꯩ ꯇꯧꯍꯟꯕꯤ, ꯑꯗꯨꯒ ꯁꯦꯟꯁꯨ ꯑꯃꯠꯇ ꯄꯤꯗꯅ ꯁꯣꯠꯄꯤ꯫ ꯅꯪ ꯍꯧꯖꯤꯛ ꯌꯦꯔꯨꯝꯗ ꯃꯍꯩ ꯇꯧꯔꯒ ꯍꯥꯠꯇꯣꯛꯎꯔꯥ? ꯃꯁꯤ ꯏ ꯁꯨꯝ ꯀꯥꯔꯛꯇꯧꯔꯤꯗ ꯑꯩ꯫ ꯍꯦꯔꯥ, ꯂꯣꯏꯅ ꯍꯥꯏꯗꯣꯛꯀꯦꯗ ꯃꯆꯥꯅꯨꯄꯥꯁꯤꯗ꯫ ꯀꯃꯥꯏ ꯇꯧꯅꯤ ꯁꯤꯗꯤ? ꯄꯤꯛꯂꯤꯉꯩꯒꯤ ꯏꯃꯥꯟꯅꯕꯤꯅꯦꯅ ꯈꯔ ꯐꯒꯗ꯭ꯔꯥꯅ ꯀꯧꯔꯨꯔꯒ ꯚꯨꯠꯇꯒꯤ ꯃꯥꯅ ꯍꯦꯟꯅ ꯈꯨꯗꯣꯡ ꯊꯤꯗꯧꯔꯦꯃꯤ꯫ ꯑꯃꯨꯔꯦ, ꯑꯃꯨꯛꯇ ꯇꯞꯊꯧꯅꯦ, ꯐꯖꯅ ꯏꯪꯅ ꯋꯥꯔꯤ ꯁꯥꯁꯦꯃꯤ꯫ ꯏꯃꯥ, ꯏꯃꯥ ꯃꯥꯏꯕꯤꯅ ꯍꯥꯏꯕ ꯋꯥꯗ ꯏꯃꯥꯅ ꯋꯥ ꯊꯩꯗꯣꯛꯅꯕ ꯍꯣꯠꯅꯔꯤꯕ ꯀꯔꯤꯒꯤꯅꯣ? ꯏꯃꯥ ꯃꯥꯏꯕꯤꯅ ꯍꯥꯏꯔꯤꯕ ꯋꯥꯁꯦ ꯆꯨꯝꯕꯒꯤꯔꯥ? ꯃꯆꯦꯅ, "ꯁꯤ ꯌꯧꯔꯗꯤ ꯏꯆꯥ ꯑꯅꯤꯁꯤ ꯄꯨꯔꯒ ꯆꯦꯜꯍꯧꯔꯒꯦꯍꯦ꯫" ꯅꯆꯦꯁꯨ ꯋꯥꯔꯤꯁꯦ ꯂꯣꯏꯅ ꯈꯪꯕꯅꯤ ꯏꯕꯨꯡꯉꯣ꯫ ꯌꯥꯝ ꯐꯠꯇꯕꯅꯤ ꯅꯃꯥꯒ ꯅꯆꯦꯒꯁꯦ꯫ ꯋꯥꯔꯤꯗꯣ ꯑꯩ ꯂꯣꯏꯅ ꯂꯤꯕꯤꯒꯦꯁꯦ꯫ ꯈꯪꯒꯅꯤꯗꯅ ꯍꯧꯖꯤꯛꯇꯤ꯫ ꯑꯩꯉꯣꯟꯗꯒꯤ ꯑꯁꯤꯡ ꯁꯥꯗꯅ ꯁꯦꯟꯁꯨ ꯁꯣꯠꯄ, ꯃꯤꯒꯤ ꯃꯆꯥꯁꯨ ꯍꯥꯠꯇꯣꯛꯄꯤꯕ, ꯑꯗꯨꯒ ꯑꯩꯒꯤ ꯃꯔꯝꯗꯁꯨ ꯑꯐꯕ ꯋꯥ ꯑꯃꯠꯇ ꯁꯟꯗꯣꯛꯄꯤꯗꯕ꯫ ꯃꯨꯟꯅ ꯇꯥꯎ ꯏꯕꯨꯡꯉꯣ꯫" ꯑꯃꯥꯏꯕꯤ ꯑꯃꯨꯔꯩꯅ ꯆꯤꯡꯂꯦꯝꯕꯗ ꯃꯃꯥꯒ ꯃꯆꯦꯒꯅ ꯆꯤꯡꯂꯦꯝꯕꯗ ꯅꯨꯄꯤ ꯊꯤꯅꯕ, ꯊꯣꯏꯅꯨꯕꯨ ꯅꯨꯃꯤꯔꯥꯏꯅꯕ, ꯅꯨꯡꯁꯤꯗꯅꯕ ꯇꯧꯈꯤꯕꯁꯤꯡꯗꯨ ꯂꯣꯏꯅ ꯃꯔꯤ ꯃꯔꯤ ꯍꯥꯏꯗꯣꯔꯛꯂꯝꯃꯤ꯫ ꯑꯗꯨꯒ ꯐꯨꯛ ꯂꯥꯎꯅ ꯍꯧꯒꯠꯂꯒ ꯃꯥꯒꯤ ꯐꯅꯦꯛ ꯑꯗꯨ ꯐꯗ꯭ꯔꯠ ꯂꯥꯎꯅ ꯀꯜꯂꯝꯃꯒ ꯂꯩꯀꯥꯏꯗ ꯂꯥꯎ ꯂꯥꯎꯗꯨꯅ ꯑꯃꯨꯛ ꯆꯠꯈꯤꯔꯝꯃꯤ꯫ ꯑꯃꯥꯏꯕꯤꯅ ꯍꯦꯛ ꯆꯠꯈꯤꯕꯒ ꯆꯤꯡꯂꯦꯝꯕ ꯍꯥꯟꯅꯒꯨꯝꯅ ꯃꯁꯥꯗ ꯑꯅꯝ ꯑꯍꯥ ꯆꯨꯗꯅ ꯋꯥꯈꯜ ꯇꯥꯔꯛꯂꯝꯃꯤ꯫ ꯑꯗꯨꯒ ꯊꯣꯏꯅꯨꯕꯨ ꯅꯤꯡꯁꯤꯡꯗꯨꯅ ꯂꯥꯏꯙꯤ ꯊꯝꯐꯝ ꯀꯥꯗ ꯀꯞ ꯀꯞꯇꯨꯅ ꯆꯪꯈꯤꯔꯝꯃꯤ꯫ ꯑꯗꯨꯒ ꯃꯃꯥꯒ ꯃꯆꯦꯒ ꯑꯗꯨꯅ ꯆꯤꯡꯂꯦꯝꯕ ꯀꯤꯕꯗꯒꯤ ꯃꯕꯥꯅꯤ ꯇꯥꯏꯁꯤꯟꯅꯗꯨꯅ ꯃꯄꯥꯟꯗ ꯀꯟꯅ ꯀꯟꯅ ꯈꯟꯅꯔꯛꯂꯝꯃꯤ꯫ ꯃꯤꯀꯨꯞ ꯈꯔꯒꯤ ꯃꯇꯨꯡꯗꯗꯤ ꯃꯃꯥꯅ, "ꯌꯥꯔꯦ ꯏꯕꯦꯝꯃ, ꯏꯕꯥꯅꯤ ꯈꯠꯅꯔꯒꯨꯝꯁꯤ꯫ ꯑꯗꯨꯒꯤ ꯁꯔꯨꯛ ꯆꯤꯡꯂꯦꯝꯕꯁꯦ ꯊꯦꯝꯗꯨꯅ ꯋꯥꯔꯤ ꯁꯥꯔꯒ ꯊꯣꯏꯅꯨꯒꯤ ꯊꯋꯥꯏꯅ ꯐꯖꯅ ꯂꯥꯏꯔꯝꯂꯦꯟꯗ ꯂꯩꯖꯈꯤꯅꯕ ꯂꯥꯏ ꯇꯤꯟ ꯈꯣꯏꯔꯨꯝ ꯊꯣꯛꯄꯤꯅꯕ ꯇꯧꯕꯤꯔꯁꯤ꯫ ꯅꯠꯇ꯭ꯔꯕꯗꯤ ꯑꯩꯈꯣꯏ ꯂꯣꯏꯅ ꯁꯤꯕ ꯇꯥꯔꯦ꯫ ꯑꯗꯣ ꯏꯃꯥ, ꯆꯤꯡꯂꯦꯝꯕꯒ ꯀꯥꯗ ꯅꯣꯛꯃꯤꯟꯅꯔꯤꯕ ꯅꯨꯄꯤ ꯑꯁꯤꯕꯨ ꯀꯅꯥꯅꯣ? ꯊꯣꯏꯅꯨ ꯅꯠꯇ꯭ꯔꯣ ꯍꯥꯏꯕ? ꯍꯥ? ꯍꯣꯏꯅꯦ, ꯊꯣꯏꯅꯨ ꯃꯥꯜꯂꯤꯅꯦ꯫ ꯑꯁ, ꯀꯔꯤꯅꯣ ꯇꯧꯔꯤꯕ ꯃꯇꯧꯁꯤꯕꯣ? ꯏꯕꯦꯝꯃ, ꯍꯧꯒꯠꯂꯨꯅꯦ, ꯑꯃꯨꯛꯇ ꯆꯪꯂꯒ ꯌꯦꯡꯂꯨꯁꯤꯅꯦ꯫ ꯍꯣꯏ ꯏꯃꯥ, ꯏꯆꯥ ꯑꯅꯤꯗꯨꯅ ꯀꯗꯥꯏꯗ ꯁꯥꯟꯅꯕ ꯑꯃꯨꯛ ꯆꯠꯈ꯭ꯔꯕꯁꯥꯅꯣ? ꯀꯣꯛꯀ ꯉꯥꯎꯏꯍꯦ꯫ ꯏꯃꯥ, ꯊꯣꯡ ꯂꯣꯜꯂꯤꯅꯦ ꯁꯤꯗꯤ꯫ ꯆꯤꯡꯂꯦꯝꯕ! ꯆꯤꯡꯂꯦꯝꯕ! ꯊꯣꯡ ꯍꯥꯡꯉꯨꯅꯦꯍꯦ! ꯆꯤꯡꯂꯦꯝꯕ! ꯊꯣꯏꯅꯨ ꯍꯤꯡꯂꯝꯂꯕꯣ? ꯊꯣꯡ ꯍꯥꯡꯉꯨꯅꯦ ꯑꯃꯨꯛꯇ! ꯏꯃꯥ ꯂꯥꯜꯂꯦ ꯑꯃꯨꯛꯇ ꯍꯥꯏꯖꯒꯦꯅꯦ꯫ ꯆꯤꯡꯂꯦꯝꯕ, ꯊꯣꯡ ꯍꯥꯡꯉꯨꯅꯦꯍꯦ! ꯏꯃꯥ, ꯊꯣꯡ ꯂꯣꯟꯗ ꯃꯥꯜꯂꯦꯍꯦ꯫ ꯑꯩꯗꯤ ꯂꯣꯟꯕꯣꯏ ꯅꯤꯡꯉꯨꯔꯦ꯫ ꯆꯤꯡꯂꯦꯝꯕ! ꯆꯤꯡꯂꯦꯝꯕ! ꯍꯣꯏ ꯃꯥ, ꯀꯩꯅꯣ ꯆꯤꯡꯂꯦꯝꯕꯅ ꯇꯧꯔꯝꯂꯤꯕꯁꯤꯕꯣ? ꯑꯁ, ꯑꯣꯟꯊꯣꯛꯅ ꯀꯤꯔꯦꯗꯀꯣ꯫ ꯍꯣꯏ ꯏꯃꯥ! ꯍꯣꯏ ꯏꯃꯥ! ꯏꯁ, ꯏꯃꯥꯒꯤ ꯆꯤꯡꯂꯦꯝꯕ! ꯅꯪꯕꯨ ꯍꯧꯖꯤꯛꯇ ꯊꯣꯏꯅꯨꯒ ꯅꯣꯛꯇꯅ ꯋꯥꯔꯤ ꯁꯥꯟꯅꯈꯤꯕꯗꯥꯏꯅꯦ? ꯑꯗꯨꯒ ꯀꯔꯤꯅꯣ ꯅꯪꯅ ꯇꯧꯔꯝꯂꯤꯕ ꯐꯤꯕꯝꯁꯤꯕꯣ? ꯏꯁ, ꯑꯣꯟꯊꯣꯛꯅ ꯀꯤꯅ ꯐꯤꯕꯝ ꯀꯥꯏꯅ ꯍꯦꯛ ꯂꯩꯔꯝꯃꯤꯗꯀꯣ꯫ ꯃꯃꯥꯒ ꯃꯆꯦꯒꯅ ꯊꯣꯡ ꯍꯥꯡꯗꯨꯅ ꯆꯪꯂꯨꯕꯗꯗꯤ ꯆꯤꯡꯂꯦꯝꯕꯗꯣ ꯃꯌꯥ ꯂꯥꯎꯅ ꯀꯥꯔꯒ ꯃꯃꯤꯠ ꯃꯅꯥ ꯏꯀꯨꯠ ꯀꯨꯠ ꯐꯤꯕꯝ ꯁꯣꯛꯅ ꯏꯄꯩ ꯄꯩꯔꯒ ꯁꯤꯔꯒ ꯂꯩꯔꯝꯃꯤ꯫ ꯑꯗꯨꯒ ꯂꯥꯏꯙꯤ ꯑꯃꯅ ꯃꯅꯪꯒꯟꯗ ꯇꯣꯡꯗꯨꯅ ꯂꯩꯔꯝꯃꯤ꯫ ꯃꯃꯥꯒ ꯃꯆꯦꯒꯗꯨ ꯀꯤꯃꯟꯈ꯭ꯔꯗꯨꯅ ꯃꯄꯥꯟꯗ ꯆꯦꯟꯊꯣꯛꯀꯦ ꯇꯧꯕꯒ ꯂꯥꯏꯙꯤꯁꯤꯡ ꯑꯗꯨ ꯃꯈꯣꯡꯗ ꯌꯥꯟꯗꯨꯅ ꯐꯥꯔꯛꯂꯝꯃꯤ꯫ ꯑꯗꯨꯕꯨ ꯃꯆꯦ ꯑꯗꯨꯗꯤ ꯃꯄꯥꯡꯒꯜ ꯀꯟꯕꯅꯤꯅ ꯅꯥꯟꯊꯣꯛꯂꯒ ꯃꯄꯥꯟꯗ ꯆꯦꯟꯈꯤꯔꯝꯃꯤ꯫ ꯑꯗꯨꯒ ꯃꯃꯥ ꯑꯗꯨꯗꯤ ꯂꯥꯏꯙꯤꯁꯤꯡ ꯑꯗꯨꯅ ꯐꯥꯔꯒ ꯃꯅꯨꯡꯗ ꯆꯤꯡꯁꯤꯟꯈꯤꯔꯝꯃꯤ꯫ ꯅꯨꯃꯤꯠ ꯑꯁꯤꯗꯒꯤ ꯃꯆꯦ ꯑꯗꯨꯗꯤ ꯃꯆꯥ ꯑꯅꯤ ꯑꯗꯨ ꯄꯨꯔꯒ ꯆꯦꯟꯈꯤꯕꯗꯒꯤ ꯍꯜꯂꯛꯈꯤꯗ꯭ꯔꯦ꯫ ꯇꯥꯃꯨꯁꯨ ꯃꯔꯣꯜ ꯃꯔꯤ ꯁꯨꯗꯅ ꯃꯄꯥꯝꯗ ꯑꯗꯨꯝ ꯂꯩꯈ꯭ꯔꯦ꯫ ꯑꯗꯨꯒ ꯆꯤꯡꯂꯦꯝꯕꯒꯤ ꯌꯨꯝ ꯏꯪꯈꯣꯜꯗꯨꯅ ꯂꯩꯀꯥꯏꯒꯤ ꯃꯤꯁꯤꯡꯅ ꯂꯥꯏ ꯇꯤꯟ ꯈꯣꯏꯔꯝꯂꯒ ꯁꯝꯕꯜ ꯋꯥꯡꯅ ꯈꯥꯖꯤꯟꯗꯨꯅ ꯃꯤ ꯆꯪꯕꯗ ꯑꯊꯤꯡꯕ ꯊꯝꯂꯒ ꯑꯗꯨꯃꯛ ꯊꯝꯈꯤꯔꯝꯃꯤ꯫ ꯆꯍꯤ ꯀꯌꯥ ꯍꯧꯈ꯭ꯔꯦ, ꯑꯗꯨꯕꯨ ꯍꯧꯖꯤꯛꯁꯨ ꯆꯤꯡꯂꯦꯝꯕꯒꯤ ꯏꯪꯈꯣꯜꯗ ꯃꯤ ꯑꯃꯠꯇ ꯆꯪꯕ ꯉꯝꯅꯗꯅ ꯂꯩꯅꯔꯝꯃꯤ꯫ ꯂꯩꯀꯥꯏ ꯃꯤꯅ ꯍꯥꯏꯅꯕꯗ ꯆꯤꯡꯂꯦꯝꯕꯒ ꯊꯣꯏꯅꯨꯒꯗꯨ ꯅꯣꯡꯊꯤ ꯃꯪꯕ ꯀꯥꯟ, ꯅꯨꯃꯤꯗꯥꯡ ꯑꯊꯦꯡꯕ ꯀꯥꯟꯗ ꯍꯦꯛ ꯍꯦꯛ ꯂꯩꯀꯥꯏꯗ ꯂꯥꯏꯙꯤ ꯌꯣꯟꯕ ꯂꯥꯛꯄ, ꯊꯣꯡ ꯊꯤꯜꯂꯝꯕ ꯍꯦꯛ ꯍꯦꯛ ꯇꯧꯏ ꯍꯥꯏꯅ ꯋꯥꯔꯤꯅꯔꯝꯃꯤ꯫